ꯊꯧꯔꯝ ꯑꯁꯤ ꯍꯧꯗꯣꯛꯂꯤ ꯍꯥꯏꯗꯨꯅ ꯃꯤꯌꯥꯝ Registration number MN. ꯈꯥꯝꯗꯨꯅ ꯂꯩꯔꯤꯕ ꯕꯣꯂꯦꯔꯣ꯫ March past. ꯈꯤꯇꯪ ꯍꯧꯗꯣꯛꯄꯤꯅꯕ꯫ ꯒ꯭ꯔꯨꯞ ꯑꯅꯤ ꯑꯅꯤꯗꯨꯅ ꯃꯃꯥꯡꯗ ꯈꯥꯝꯗꯨꯅ ꯂꯩꯔꯤꯕ ꯔꯣꯖꯦ꯫ ꯆꯄ꯭ꯔꯝ ꯑꯅꯤꯜ, ꯃꯩꯅꯝ ꯖꯣꯅꯤꯀꯥꯟ꯫ ꯐ꯭ꯂꯦꯒ ꯍꯣꯏꯁꯇꯤꯡ ꯑꯁꯤꯕꯨ ꯃꯣꯏꯕꯨꯡ ꯈꯣꯡꯕꯤꯔꯤꯕꯁꯤꯡ ꯈꯨꯕꯥꯛ ꯑꯃꯇꯪ ꯈꯨꯕꯤꯁꯤ꯫ ꯁꯤꯡꯒꯤ ꯃꯐꯝꯗ ꯂꯦꯡꯌꯥꯟꯐꯤ ꯑꯃꯗꯤ ꯔꯣꯖꯦꯠ꯫ ꯈꯨꯗꯣꯜ ꯇꯝꯕꯤꯈ꯭ꯔꯕ ꯃꯇꯨꯡꯗ ꯃꯊꯪ ꯑꯗꯨꯅ ꯄꯨꯛꯅꯤꯡ ꯊꯧꯒꯠꯄꯤꯅꯕ ꯅꯤꯡꯁꯤꯡꯖꯔꯤ꯫ ꯂꯣꯏꯅꯅ ꯃꯐꯝꯗ ꯔꯣꯖꯦꯠ ꯑꯃꯗꯤ ꯂꯦꯡꯌꯥꯟ ꯀꯥꯁꯤꯝ ꯐꯁꯨ꯫ ꯄꯅ ꯂꯥꯛꯄꯤꯔꯝꯕ Assembly Constituency to take ꯀꯧꯕ꯭ꯔꯨ ꯄꯅꯥꯒꯤ ꯄꯅꯥ꯫ ꯑꯦꯂꯥꯏꯁ ꯒꯣꯄꯤ꯫ ꯕꯨꯀꯦ꯫ 33ꯁꯨꯕ ꯁ꯭ꯄꯣꯔꯠꯁ ꯐꯦꯁꯇꯤꯚꯦꯜ ꯉꯁꯤꯗꯒꯤ ꯍꯧꯗꯣꯛꯂꯕ ꯃꯇꯨꯡꯗ ꯉꯁꯤꯒꯤ ꯊꯧꯔꯝ ꯃꯃꯥꯏ ꯁꯣꯝꯃꯣꯂꯣ! ꯁꯣꯝꯃꯣꯂꯣ, ꯁꯣꯝꯃꯣꯂꯣ! Ready? 2023 of Citizen Club, in the true spirit of sportsmanship, respecting the rules and regulations of 53ꯁꯨꯕ Annual Sports Festival of ꯇꯥꯃꯣ, ꯇꯥꯃꯣ, ꯇꯥꯃꯣ꯫ ꯑꯦꯅꯨꯋꯦꯜ ꯁ꯭ꯄꯣꯔꯠꯁ ꯐꯦꯁꯇꯤꯚꯦꯜ ꯑꯁꯤꯕꯨ ꯄꯨꯛꯅꯤꯡ ꯊꯧꯒꯠꯄꯤꯔꯤꯕ ꯄꯅꯥꯃ ꯑꯩꯈꯣꯏꯒꯤ ꯉꯁꯤꯒꯤ 4th Assam Rifle ꯍꯧꯖꯤꯛ ꯄ꯭ꯔꯙꯥꯟ ꯃꯟꯇ꯭ꯔꯤ ꯑꯣꯏꯕꯤꯔꯤꯕ ꯁ꯭ꯔꯤ ꯅꯔꯦꯟꯗ꯭ꯔ ꯃꯣꯗꯤꯖꯤꯅ ꯚꯥꯔꯠꯀꯤ ꯑꯍꯥꯟꯕ ꯑꯣꯏꯅ ꯃꯅꯤꯄꯨꯔꯗ ꯁ꯭ꯄꯣꯔꯠꯁ ꯌꯨꯅꯤꯚꯔꯁꯤꯇꯤ ꯑꯃ ꯂꯤꯡꯈꯠꯄꯒꯤ ꯑꯌꯥꯕ ꯄꯤꯕꯤꯗꯨꯅ ꯑꯩꯈꯣꯏꯕꯨ ꯚꯥꯔꯠꯇ ꯑꯆꯧꯕ ꯁꯥꯟꯅ ꯈꯣꯠꯅꯕꯒꯤ ꯐꯤꯗꯥ ꯑꯃ ꯄꯤꯕꯤꯔꯤꯕ ꯑꯁꯦ ꯁꯤꯇꯤꯖꯟꯁ ꯀ꯭ꯂꯕꯀꯨꯝꯕ ꯇꯣꯉꯥꯟ ꯇꯣꯉꯥꯟꯕ ꯀ꯭ꯂꯕ ꯀꯌꯥꯗꯒꯤ ꯁꯥꯟꯅꯔꯣꯏ ꯀꯌꯥ ꯑꯃ ꯁꯦꯝꯂꯒ ꯊꯥꯒꯠꯄꯤꯔꯛꯄ ꯑꯗꯨꯃꯛꯅ ꯑꯩꯈꯣꯏ Power House of the Sports ꯍꯥꯏꯗꯨꯅ ꯃꯤꯡꯊꯣꯟ ꯐꯪꯖꯔꯤꯕꯅꯤ ꯍꯥꯏꯕꯗ ꯌꯥꯝꯅ ꯍꯥꯏꯃꯟꯕ ꯊꯣꯛꯂꯣꯏꯗ꯭ꯔꯥ ꯍꯥꯏꯗꯨꯅ ꯑꯩꯍꯥꯛ ꯃꯌꯥꯝꯗ ꯄꯟꯖꯅꯤꯡꯏ꯫ ꯑꯗꯨꯅ ꯑꯩꯍꯥꯛꯅ ꯊꯥꯖꯖꯩ ꯃꯗꯨꯗꯤ as long as citizens ꯀ꯭ꯂꯕꯀꯨꯝꯕ ꯇꯣꯉꯥꯟ ꯇꯣꯉꯥꯟꯕ ꯚꯣꯂꯨꯟꯇꯔꯤ ꯑꯣꯔꯒꯅꯥꯏꯖꯦꯁꯟ ꯀꯌꯥꯅ ꯁꯥꯟꯅ ꯈꯣꯠꯅꯕꯗ ꯉꯁꯤ ꯄꯤꯛꯂꯤꯕ ꯏꯆꯥꯁꯤꯡꯕꯨ ꯄꯨꯛꯅꯤꯡ ꯊꯧꯒꯠꯄꯤꯕ ꯑꯁꯤ ꯂꯦꯞꯇ꯭ꯔꯤꯕ ꯃꯈꯩ ꯑꯩꯈꯣꯏꯅ ꯚꯥꯔꯠꯀꯤ ꯁꯥꯟꯅ ꯈꯣꯠꯅꯕꯒꯤ ꯂꯝꯗ ꯑꯆꯧꯕ ꯐꯤꯗꯥ ꯑꯃ ꯑꯗꯨꯝ ꯐꯪꯗꯨꯅ ꯂꯩꯈꯤꯒꯅꯤ ꯍꯥꯏꯕꯗ ꯌꯥꯝꯅ ꯍꯥꯏꯃꯟꯕ ꯊꯣꯛꯂꯣꯏꯗ꯭ꯔꯥ? ꯑꯃꯁꯨꯡ ꯃꯗꯨꯒꯤꯗꯃꯛꯇ ꯑꯩꯍꯥꯛꯅ ꯑꯍꯥꯟꯕꯗ ꯁꯤꯇꯤꯖꯟꯁ ꯀ꯭ꯂꯕꯀꯤ ꯄꯨꯛꯆꯦꯜ ꯆꯥꯎꯔꯕ ꯃꯦꯝꯕꯔ ꯐꯥꯏꯈꯤꯕ ꯄꯨꯝꯅꯃꯛꯄꯨ ꯑꯩꯍꯥꯛꯅ ꯊꯥꯒꯠꯆꯕ ꯑꯩꯍꯥꯛꯀꯤ ꯇꯔꯞꯇꯒꯤ ꯐꯣꯡꯗꯣꯛꯆꯔꯤ꯫ ꯑꯩꯈꯣꯏ ꯑꯃꯔꯣꯝꯗꯅ ꯑꯩꯈꯣꯏꯒꯤ ꯀꯜꯆꯔ, ꯑꯩꯈꯣꯏꯒꯤ ꯇ꯭ꯔꯦꯗꯤꯁꯟ ꯑꯁꯤꯅ ꯑꯩꯈꯣꯏꯒꯤ ꯃꯅꯤꯄꯨꯔꯁꯤ ꯃꯁꯛ ꯇꯥꯛꯄ, ꯌꯨꯅꯥꯏꯇꯦꯗ ꯅꯦꯁꯟꯁꯀꯤ ꯑꯗꯨꯒꯨꯝꯂꯕ ꯔꯦꯀꯣꯔꯗ ꯑꯣꯏꯔꯕ ꯑꯩꯈꯣꯏꯒꯤ ꯀꯜꯆꯔ ꯇ꯭ꯔꯦꯗꯤꯁꯟ ꯑꯁꯤꯕꯨ ꯌꯨꯅꯥꯏꯇꯦꯗ ꯅꯦꯁꯟꯁꯅꯁꯨ ꯃꯁꯛ ꯈꯪꯍꯟꯕꯤꯔꯤꯕꯁꯦ ꯉꯁꯤ ꯑꯩꯈꯣꯏ ꯁ꯭ꯄꯣꯔꯠꯁꯁꯤꯒ ꯀꯜꯆꯔꯒ ꯄꯨꯟꯅ ꯆꯠꯃꯤꯟꯅꯕ ꯑꯁꯤꯅ ꯃꯔꯝ ꯑꯣꯏꯔꯒꯅꯤ ꯍꯥꯏꯗꯨꯅ ꯑꯩ ꯄꯅꯥ ꯃꯔꯤꯗ ꯂꯩꯕꯤꯔꯤꯕ ꯑꯩꯒꯤ ꯅꯨꯡꯁꯤꯖꯔꯕ ꯑꯍꯜ ꯂꯃꯟꯁꯤꯡ, ꯑꯗꯨꯒ ꯏꯃꯥ ꯏꯕꯦꯜ, ꯑꯗꯨꯒ ꯅꯍꯥꯔꯣꯜꯁꯤꯡꯕꯨ ꯌꯥꯝꯅ ꯍꯦꯟꯅ ꯊꯥꯒꯠꯆꯕ ꯐꯣꯡꯗꯣꯛꯆꯔꯤ꯫ ꯑꯩꯈꯣꯏꯅ ꯑꯩꯈꯣꯏꯒꯤ ꯀꯜꯆꯔꯕꯨ ꯉꯥꯛꯇ꯭ꯔꯕ, ꯑꯩꯈꯣꯏꯒꯤ ꯇ꯭ꯔꯦꯗꯤꯁꯟꯕꯨ ꯉꯥꯛꯇ꯭ꯔꯕ, ꯑꯗꯨ ꯑꯣꯏꯕ ꯇꯥꯔꯒꯗꯤ ꯅꯣꯡꯃꯗꯤ ꯁꯣꯏꯗꯅ ꯑꯩꯈꯣꯏꯒꯤ ꯑꯥꯏꯗꯦꯟꯇꯤꯇꯤ, ꯃꯩꯇꯩ ꯍꯥꯏꯕ, ꯃꯅꯤꯄꯨꯔꯤ ꯍꯥꯏꯕ ꯑꯩꯈꯣꯏꯒꯤ ꯑꯥꯏꯗꯦꯟꯇꯤꯇꯤꯁꯦ ꯃꯥꯡꯈꯤꯕ ꯌꯥꯕꯒꯤ ꯑꯗꯨꯒꯨꯝꯕ ꯑꯀꯤꯕ ꯑꯃ ꯂꯩꯒꯅꯤ ꯍꯥꯏꯕꯁꯤ ꯈꯟꯖꯕꯒꯤꯗꯃꯛꯇ ꯑꯩꯍꯥꯛꯅ ꯃꯌꯥꯝꯗ ꯐꯣꯡꯗꯣꯛꯆꯕꯅꯤ꯫ ꯌꯥꯝ ꯆꯥꯎꯊꯣꯛꯆꯅꯤꯡꯉꯥꯏ ꯑꯣꯏ꯫ ꯁꯤꯇꯤꯖꯟꯁ ꯀ꯭ꯂꯕꯇꯒꯤ ꯏꯟꯇꯔꯅꯦꯁꯅꯦꯜꯒꯤ ꯄ꯭ꯂꯦꯌꯔ 18 ꯑꯩꯈꯣꯏ ꯄꯨꯊꯣꯛꯄ ꯉꯝꯈ꯭ꯔꯦ ꯍꯥꯏꯕꯁꯤ ꯇꯥꯖꯕ ꯃꯇꯝꯗ ꯑꯩꯈꯣꯏꯅ ꯌꯥꯝꯅ ꯍꯔꯥꯎꯖꯕ, ꯌꯥꯝꯅ ꯅꯨꯡꯉꯥꯏꯖꯕ꯫ ꯑꯗꯨꯅ ꯑꯩꯈꯣꯏꯅ ꯈꯟꯖꯩ ꯃꯗꯨꯗꯤ ꯁꯤꯇꯤꯖꯟꯁ ꯀ꯭ꯂꯕꯅ ꯀꯣꯜꯂꯤꯕ ꯃꯐꯝꯁꯤꯗ ꯂꯩꯔꯤꯕ ꯇꯨꯡꯒꯤ ꯍꯧꯔꯛꯂꯤꯕ ꯁꯥꯟꯅꯔꯣꯏ ꯀꯌꯥ, ꯅꯍꯥꯔꯣꯜ ꯀꯌꯥ ꯑꯁꯦ ꯃꯈꯣꯏꯒꯤ ꯃꯣꯔꯦꯜ, ꯃꯈꯣꯏꯒꯤ ꯀꯦꯔꯦꯛꯇꯔ ꯑꯃꯁꯨꯡ ꯃꯈꯣꯏꯒꯤ ꯁꯥꯟꯅꯕꯗ ꯂꯩꯔꯤꯕ ꯇꯤꯝꯒꯤ ꯁ꯭ꯄꯤꯔꯤꯠ, ꯑꯗꯨꯒ ꯏꯟꯗꯤꯕꯤꯖꯨꯋꯦꯜꯒꯤ ꯂꯩꯔꯤꯕ ꯁ꯭ꯄꯤꯔꯤꯠ, ꯁꯥꯟꯅꯕꯒꯤ ꯁ꯭ꯄꯤꯔꯤꯠꯁꯦ ꯍꯟꯗꯅ ꯁꯥꯟꯅꯕꯤꯔꯛꯀꯅꯤ ꯑꯃꯁꯨꯡ ꯈ꯭ꯋꯥꯏꯗꯒꯤ ꯍꯦꯟꯅ ꯑꯐꯕ ꯅꯥꯒꯔꯤꯛ ꯑꯣꯏꯒꯅꯤ ꯍꯥꯏꯕꯒꯤ ꯑꯆꯦꯠꯄ ꯊꯥꯖꯕꯗꯨꯁꯨ ꯑꯩꯍꯥꯛꯅ ꯃꯌꯥꯝꯗ ꯊꯝꯖꯔꯤ꯫ ꯑꯃꯔꯣꯝꯗ ꯑꯃꯨꯛ ꯅꯤꯡꯁꯤꯡꯖꯕ ꯑꯃꯅ, ꯑꯩꯈꯣꯏ ꯍꯧꯖꯤꯛ ꯂꯩꯕꯤꯔꯤꯕ ꯑꯣꯅꯔꯦꯕꯜ ꯆꯤꯐ ꯃꯤꯅꯤꯁꯇꯔ, ꯑꯩꯈꯣꯏ ꯄꯨꯝꯅꯃꯛꯄꯨ ꯂꯨꯆꯤꯡꯕꯤꯔꯤꯕ ꯑꯣꯅꯔꯦꯕꯜ ꯆꯤꯐ ꯃꯤꯅꯤꯁꯇꯔꯅ ꯁꯥꯟꯅ ꯈꯣꯠꯅꯕꯗ ꯈ꯭ꯋꯥꯏꯗꯒꯤ ꯍꯦꯟꯅ ꯃꯥꯡꯖꯤꯜ ꯊꯥꯅ ꯆꯠꯅꯅꯕꯒꯤ ꯇꯣꯉꯥꯟ ꯇꯣꯉꯥꯟꯕ ꯁ꯭ꯀꯤꯝ ꯀꯌꯥ ꯑꯃ, ꯁꯥꯟꯅ ꯈꯣꯠꯅꯕꯗ ꯅꯦꯁꯅꯦꯜ ꯊꯥꯛꯇ ꯆꯠꯂꯨꯔꯕ ꯁꯥꯟꯅꯔꯣꯏ ꯀꯌꯥ ꯑꯃ ꯊꯕꯛ ꯐꯪꯍꯧꯗ꯭ꯔꯕ, ꯃꯇꯝꯁꯨ ꯍꯦꯜꯂꯕ ꯑꯁꯤꯗ ꯑꯣꯅꯔꯦꯕꯜ ꯆꯤꯐ ꯃꯤꯅꯤꯁꯇꯔꯒꯤ ꯁꯥꯟꯅꯔꯣꯏꯁꯤꯡꯒꯤ ꯇꯦꯡꯕꯥꯡꯗ 3000 3000 ꯑꯩꯈꯣꯏ ꯄꯤꯕꯒꯤ ꯂꯩ꯫ ꯑꯗꯨꯗ ꯅꯠꯇꯦ, ꯏꯟꯐ꯭ꯔꯥꯁ꯭ꯇ꯭ꯔꯛꯆꯔꯁ ꯀꯌꯥ ꯑꯃ ꯁꯦꯝꯒꯠꯄ ꯉꯝꯖꯔꯤꯕ ꯑꯁꯦ ꯑꯩꯈꯣꯏ ꯑꯁꯤꯒꯨꯝꯕ ꯀ꯭ꯂꯕꯁꯤꯡ ꯀꯌꯥꯅ ꯚꯣꯂꯨꯟꯇꯔꯤꯂꯤ ꯊꯣꯛꯄꯤꯔꯦ ꯍꯥꯏꯔꯒ ꯁꯥꯟꯅꯔꯣꯏ ꯀꯌꯥ ꯑꯃ ꯄꯨꯊꯣꯛꯄꯤꯔꯛꯄ ꯑꯁꯤꯅ ꯑꯩꯈꯣꯏ ꯉꯝꯖꯕꯅꯤ ꯍꯥꯏꯗꯨꯅ ꯑꯩꯍꯥꯛ ꯃꯌꯥꯝꯗ ꯊꯝꯖꯅꯤꯡꯉꯤ꯫ ꯂꯣꯏꯁꯤꯟꯖꯔꯛꯄꯗ, ꯑꯩꯈꯣꯏ ꯃꯅꯤꯄꯨꯔꯗ ꯌꯥꯝꯅ ꯁꯥꯊꯤꯕ ꯑꯗꯨꯒꯨꯝꯕ ꯅꯣꯡꯂꯩ ꯅꯨꯡꯁꯤꯠꯀꯨꯝꯕ ꯑꯃ ꯑꯩꯈꯣꯏꯒꯤ ꯗ꯭ꯔꯒꯀꯤ ꯂꯥꯛꯏꯕꯁꯦ, ꯑꯁꯤ ꯊꯦꯡꯅꯅꯕ ꯍꯣꯠꯅꯕꯗ ꯉꯁꯥꯏ ꯄꯟꯕꯤꯈ꯭ꯔꯦ, ꯊꯥꯡꯖꯤꯡ ꯄꯅꯥꯅ ꯄꯟꯕꯤꯈ꯭ꯔꯦ, ꯊꯥꯡꯖꯤꯡ ꯄꯅꯥꯒꯤ ꯄꯅꯥ ꯂꯥꯛꯄꯅꯁꯨ ꯄꯟꯕꯤꯈ꯭ꯔꯦ꯫ ꯑꯩꯈꯣꯏ ꯗ꯭ꯔꯒꯁꯤꯗꯤ ꯑꯩꯈꯣꯏ ꯖꯦꯅꯦꯔꯦꯁꯟ ꯑꯃ, ꯃꯤꯔꯣꯜ ꯑꯃ ꯃꯥꯡꯕ ꯌꯥꯕ ꯑꯗꯨꯒꯨꯝꯕ ꯑꯣꯏꯕ, ꯑꯗꯨꯒ ꯑꯩꯈꯣꯏꯒꯤ ꯁ꯭ꯇꯦꯠ, ꯌꯥꯝꯅ ꯄꯤꯛꯂꯕ ꯁ꯭ꯇꯦꯠꯁꯤꯅ ꯂꯩꯔꯤꯕꯁꯤꯁꯨ ꯃ꯭ꯌꯥꯟꯃꯥꯔꯁꯤꯒ ꯍꯦꯛ ꯊꯪꯅꯅ ꯂꯩꯔꯨꯕ꯫ ꯑꯗꯨꯅ ꯑꯩꯈꯣꯏ ꯁꯤꯗꯒꯤ ꯇꯣꯉꯥꯟ ꯇꯣꯉꯥꯟꯕ ꯗ꯭ꯔꯒ ꯀꯌꯥ ꯑꯦꯟꯔꯨꯠ ꯇꯧꯔꯦ ꯍꯥꯏꯔꯒ ꯃꯈꯜ ꯀꯌꯥꯒꯤ ꯗ꯭ꯔꯒꯁꯤꯡ ꯑꯁꯤ ꯑꯇꯣꯞ ꯑꯇꯣꯞꯄ ꯁ꯭ꯇꯦꯠꯁꯤꯡꯗ ꯌꯧꯕꯒꯤ ꯌꯥꯝꯅ ꯐꯠꯇꯕ ꯃꯃꯤꯡ ꯑꯃꯁꯨ ꯄꯣꯔꯛꯄ꯫ ꯃꯁꯤ ꯄꯨꯝꯅꯃꯛꯁꯤꯡ ꯑꯁꯤ ꯃꯨꯠꯊꯠꯅꯅꯕ ꯑꯃꯁꯨꯡ ꯑꯩꯈꯣꯏꯒꯤ ꯖꯦꯅꯦꯔꯦꯁꯟ ꯑꯁꯦ ꯃꯥꯡꯗꯅꯅꯕ ꯑꯣꯅꯔꯦꯕꯜ ꯆꯤꯐ ꯃꯤꯅꯤꯁꯇꯔꯅ ꯋꯥꯔ ꯑꯣꯟ ꯗ꯭ꯔꯒꯁ ꯍꯥꯏꯗꯅ ꯑꯩꯈꯣꯏ ꯑꯦꯁꯦꯝꯕ꯭ꯂꯤꯗ ꯇꯥꯡ 3ꯗꯁꯨ ꯑꯩꯈꯣꯏꯅ ꯑꯦꯁꯦꯝꯕ꯭ꯂꯤꯗꯁꯨ ꯄ꯭ꯔꯥꯏꯚꯦꯠ ꯃꯦꯝꯕꯔ ꯔꯤꯖꯣꯂꯨꯁꯟ ꯑꯃ ꯑꯩꯈꯣꯏ ꯂꯧꯔꯦ ꯍꯥꯏꯔꯒ ꯑꯦꯗꯣꯞ ꯇꯧꯖꯈ꯭ꯔꯦ꯫ ꯃꯁꯤꯗ ꯁꯤꯇꯤꯖꯟꯁ ꯀ꯭ꯂꯕꯀꯤ ꯂꯩꯕꯤꯔꯤꯕ ꯑꯣꯐꯤꯁ ꯕꯤꯌꯔꯔ ꯄꯨꯝꯅꯃꯛꯅ, ꯄꯅꯥ ꯃꯔꯤꯗ ꯂꯩꯕꯤꯔꯤꯕ ꯄꯅꯥ ꯂꯥꯛꯄ ꯑꯃꯁꯨꯡ ꯅꯍꯥꯔꯣꯜ ꯄꯨꯝꯅꯃꯛꯅ ꯑꯩꯈꯣꯏ ꯋꯥꯔ ꯑꯣꯟ ꯗ꯭ꯔꯒꯁꯀꯤ ꯊꯦꯡꯅꯔꯤꯕ ꯂꯥꯟꯐꯝ ꯑꯁꯤꯗ ꯑꯩꯈꯣꯏ ꯈꯨꯠꯁꯝꯅꯔꯦ ꯍꯥꯏꯔꯒ ꯑꯩꯈꯣꯏꯒꯤ ꯇꯨꯡꯗ ꯍꯧꯔꯛꯂꯤꯕ ꯏꯆꯤꯟ ꯏꯅꯥꯎꯁꯤꯡꯕꯨ ꯀꯟꯕꯗ ꯁꯔꯨꯛ ꯌꯥꯃꯤꯟꯅꯁꯤ ꯍꯥꯏꯕ ꯋꯥꯐꯝ ꯈꯔꯁꯤꯁꯨ ꯑꯩꯍꯥꯛꯅ ꯉꯁꯤꯒꯤ ꯑꯁꯤꯒꯨꯝꯂꯕ 53ꯁꯨꯕ ꯑꯦꯅꯨꯋꯦꯜ ꯁ꯭ꯄꯣꯔꯠꯁ ꯐꯦꯁꯇꯤꯚꯦꯜ 2023ꯒꯤ ꯈꯨꯗꯣꯡꯆꯥꯕ ꯂꯧꯖꯔꯒ ꯃꯌꯥꯝꯗ ꯍꯪꯒꯠꯆꯔꯤ꯫ ꯂꯣꯏꯁꯤꯟꯖꯔꯛꯄꯗ ꯑꯩꯍꯥꯛ ꯉꯁꯤꯒꯤ ꯀꯩꯅꯣꯒꯤ ꯅꯠꯇ꯭ꯔꯣ ꯁꯤꯒꯤꯁꯦ? ꯑꯩꯈꯣꯏꯒꯤ ꯃꯥꯔꯆ ꯄꯥꯁ ꯃꯩꯔꯥ ꯄꯥꯏꯕꯤ ꯑꯩꯈꯣꯏ ꯏꯃꯥ ꯏꯕꯦꯜꯁꯤꯡꯒꯤ ꯆꯠꯄꯤꯈꯤꯕ ꯑꯗꯨꯒꯤ ꯑꯩꯈꯣꯏ ꯄꯅꯥ ꯃꯔꯤꯒꯤ ꯑꯩꯈꯣꯏꯒꯤ ꯔꯤꯖꯜꯠ ꯑꯩ ꯑꯝꯇ ꯂꯥꯎꯊꯣꯛꯆꯔꯝꯒꯦ꯫ ꯋꯤꯅꯔꯁꯤ ꯀꯅꯥꯅ ꯑꯣꯏꯔꯝꯒꯗꯧ ꯃꯥꯟꯒꯦ ꯁꯤꯕꯣ? ꯀꯟꯅ ꯍꯥꯏꯕꯤꯔꯣꯅꯦ, ꯀꯅꯥ ꯑꯣꯏꯔꯝꯒꯗꯧ ꯃꯥꯟꯒꯦꯅ? ꯋꯥꯡꯕ꯭ꯔꯦꯟ ꯄꯅꯥ꯫ ꯃꯥꯅ ꯈ꯭ꯋꯥꯏꯗꯒꯤ ꯐꯖꯕ, ꯃꯥꯅ ꯋꯤꯅꯔ ꯑꯣꯏꯈ꯭ꯔꯦ꯫ ꯑꯗꯨꯒ ꯔꯅꯔꯁ ꯑꯞꯁꯤ ꯀꯔꯝꯕ ꯄꯅꯥꯅ ꯑꯣꯏꯔꯝꯒꯗꯒꯦ ꯑꯝꯇ ꯍꯥꯏꯕꯤꯌꯨꯅꯦ ꯃꯌꯥꯝꯅ꯫ ꯔꯅꯔꯁ ꯑꯞ ꯀꯧꯕ꯭ꯔꯨ ꯄꯅꯥ꯫ ꯑꯗꯨꯒ ꯑꯍꯨꯝꯁꯨꯕꯗ ꯑꯅꯤꯈꯛꯇꯪ ꯉꯥꯏꯍꯧꯔꯦ꯫ ꯑꯗꯣ ꯑꯍꯨꯝꯁꯨꯕꯁꯤ ꯀꯅꯥ ꯑꯣꯏꯔꯝꯒꯗꯕ ꯑꯝꯇ ꯍꯥꯏꯕꯤꯌꯨ꯫ ꯊꯥꯡꯖꯤꯡ ꯄꯅꯥꯅ ꯑꯍꯨꯝꯁꯨꯕ ꯑꯣꯏꯔꯦ꯫ ꯑꯔꯣꯏꯕꯗ ꯑꯩꯍꯥꯛꯅ ꯏꯁꯣꯔꯗ ꯈꯨꯔꯨꯝꯖꯔꯤ ꯃꯗꯨꯗꯤ ꯂꯝꯗꯝꯁꯤꯕꯨ ꯀꯣꯟꯕꯤꯔꯤꯕ ꯏꯕꯨꯙꯧ ꯏꯕꯦꯟꯙꯧꯗ ꯈꯨꯔꯨꯝꯖꯔꯤ ꯃꯗꯨꯗꯤ ꯃꯊꯪꯗ ꯂꯥꯛꯀꯗꯧꯕ ꯆꯍꯤ ꯀꯌꯥ, ꯍꯥꯏꯕꯗꯤ 54, 55ꯅꯆꯤꯡꯕ ꯃꯊꯪ ꯃꯊꯪ ꯂꯥꯛꯀꯗꯧꯔꯤꯕ ꯆꯍꯤ ꯀꯌꯥ ꯑꯁꯤꯗ ꯁꯤꯇꯤꯖꯟꯁ ꯀ꯭ꯂꯕꯅ ꯑꯐꯕ ꯁꯥꯟꯅꯔꯣꯏ ꯀꯌꯥ ꯄꯨꯊꯣꯛꯅꯅꯕ ꯍꯣꯠꯅꯕꯗ ꯆꯍꯤ ꯈꯨꯗꯤꯡꯒꯤ ꯏꯁꯣꯔꯅ ꯆꯥꯟꯕꯤꯗꯨꯅ ꯄꯩꯁꯥꯁꯨ ꯃꯌꯥꯝ ꯑꯃ ꯆꯪꯕꯤꯔꯝꯒꯅꯤ ꯈꯔꯁꯥꯁꯦ ꯑꯩꯅ ꯈꯟꯖꯕꯗ꯫ ꯑꯗꯣ ꯑꯩꯈꯣꯏ ꯁ꯭ꯄꯣꯔꯠꯁ ꯗꯤꯄꯥꯔꯠꯃꯦꯟꯗꯒꯤꯁꯨ ꯃꯊꯪꯒꯤ ꯆꯍꯤꯗꯗꯤ ꯑꯉꯝꯕ ꯃꯇꯦꯡ ꯄꯥꯡꯖꯒꯅꯤ꯫ ꯑꯩꯈꯣꯏꯅ ꯍꯟꯗꯛꯇꯤ ꯈꯪꯍꯧꯗ꯭ꯔꯦ꯫ ꯑꯗꯨꯅ ꯏꯁꯣꯔꯅ ꯃꯊꯪꯗ ꯂꯥꯛꯀꯗꯧꯕ ꯆꯍꯤ ꯀꯌꯥꯁꯤꯗ ꯌꯥꯝ ꯑꯃꯨꯛꯀ ꯍꯦꯟꯅ ꯆꯥꯎꯅ, ꯑꯣꯟꯊꯣꯛꯅ ꯐꯖꯔꯤꯕꯁꯤꯗꯒꯤ ꯑꯃꯨꯛꯀ ꯍꯦꯟꯅ ꯐꯖꯅ ꯄꯥꯡꯊꯣꯛꯄ ꯉꯝꯅꯅꯕ ꯏꯁꯣꯔꯅ ꯊꯧꯖꯥꯜ ꯄꯤꯅꯕꯤꯔꯁꯅꯨ ꯍꯥꯏꯕ ꯋꯥꯐꯝꯁꯤ ꯊꯝꯖꯕꯒ ꯂꯣꯏꯅꯅ ꯑꯩꯍꯥꯛꯅ ꯃꯌꯥꯝ ꯄꯨꯝꯅꯃꯛꯄꯨ ꯈꯨꯔꯨꯝꯖꯔꯤ꯫ ꯑꯩ ꯍꯥꯏꯔꯤꯕ ꯑꯩꯒꯤ ꯋꯥꯡꯈꯩ ꯀꯦꯟꯗ꯭ꯔꯒꯤ ꯀꯟꯁꯇꯤꯇꯨꯌꯦꯟꯁꯤꯁꯤꯗ ꯁꯤꯇꯤꯖꯟ ꯀ꯭ꯂꯕꯀꯨꯝꯕ ꯑꯃ ꯂꯩꯕꯤꯔꯝꯕꯁꯤ ꯑꯩꯒꯤꯗꯃꯛꯇꯗꯤ ꯌꯥꯝ ꯅꯨꯡꯉꯥꯏꯖꯕ, ꯁ꯭ꯄꯣꯔꯠꯁ ꯍꯥꯏꯁꯤꯁꯨ ꯑꯩ ꯌꯥꯝ ꯄꯥꯝꯖꯕ, ꯑꯗꯨꯅ ꯁꯥꯟꯅ ꯈꯣꯠꯅꯕꯗ ꯁꯨꯃꯥꯏꯅ ꯌꯥꯝ ꯊꯋꯥꯏ ꯌꯥꯎꯅ ꯍꯣꯠꯅꯕꯤꯕꯁꯦ ꯃꯁꯤꯒꯤꯗꯃꯛꯇ ꯑꯩ ꯑꯗꯨꯛꯀꯤ ꯃꯇꯤꯛ ꯆꯥꯎꯊꯣꯛꯆꯩ, ꯑꯗꯨꯛꯀꯤ ꯃꯇꯤꯛ ꯅꯨꯡꯉꯥꯏꯖꯩ꯫ ꯑꯗꯨꯒꯤ ꯃꯊꯛꯇ ꯃꯁꯤ ꯌꯥꯝ ꯅꯨꯡꯉꯥꯏꯔꯤꯁꯤ ꯀꯩꯅꯣ ꯍꯥꯏꯀꯥꯟꯗ ꯑꯩꯈꯣꯏꯅ ꯇꯣꯉꯥꯟꯕ ꯁꯤꯇꯤꯖꯟ ꯀ꯭ꯂꯕꯅ ꯁꯤꯜꯂꯛꯄ ꯊꯕꯛ ꯊꯧꯔꯝꯁꯤꯡꯁꯦ ꯌꯥꯝ ꯃꯆꯨ ꯇꯥꯕ, ꯑꯗꯨꯒ ꯌꯥꯝꯁꯨ ꯌꯨꯅꯤꯇꯤ ꯂꯩꯅ ꯑꯃꯒ ꯑꯃꯒ ꯁꯞꯄꯣꯔꯠ ꯇꯧꯅꯔꯒ, ꯑꯃꯒ ꯑꯃꯒꯁꯦ ꯀꯣꯑꯣꯄꯔꯦꯁꯟ ꯄꯤꯅꯔꯒ ꯄꯥꯡꯊꯣꯛꯄꯁꯤ ꯎꯕꯗ ꯑꯩꯉꯣꯟꯗ ꯌꯥꯝ ꯅꯨꯡꯉꯥꯏꯖꯕ꯫ ꯍꯧꯖꯤꯛ ꯁꯤꯇꯤꯖꯟ ꯀ꯭ꯂꯕꯅ ꯊꯝꯕꯤꯔꯤꯕ ꯑꯗꯨꯒꯨꯝꯕ MLA trophy, ꯇꯥꯃꯣ ꯁꯤ ꯅꯣꯂꯦꯖ ꯍꯥꯏꯐꯦꯠ ꯂꯩꯕꯤꯅꯕ, MLA ꯇ꯭ꯔꯣꯐꯤꯁꯤ ꯀꯩꯁꯨ ꯅꯠꯇꯦ ꯇꯥꯃꯣ, ꯑꯩꯈꯣꯏ ꯄꯅꯥ ꯈꯥꯏꯗꯣꯛꯏꯕ ꯃꯔꯤꯁꯤ ꯃꯥꯒꯤ ꯃꯥꯒꯤ ꯖꯒꯥ, ꯀꯣꯜꯂꯤꯕ ꯖꯒꯥ ꯖꯒꯥꯁꯤꯗ ꯑꯩꯈꯣꯏ ꯁꯣꯁꯤꯌꯦꯜ ꯁꯥꯔꯚꯤꯁꯀꯤ ꯀꯦꯝ ꯑꯩꯈꯣꯏꯒꯤ ꯑꯃ ꯅꯨꯃꯤꯠ ꯅꯤꯅꯤ ꯆꯨꯞꯅ ꯑꯃ ꯄꯥꯡꯊꯣꯛꯏ꯫ ꯁꯤ ꯀꯝꯄꯤꯇꯤꯁꯟꯅꯤ, ꯁꯤꯗ ꯅꯥꯟꯕ ꯇꯥꯟꯅꯕ꯫ ꯑꯗꯨ ꯁꯤꯁꯨ ꯌꯥꯝ ꯐꯕ ꯍꯥꯏꯇꯥꯔꯦ ꯁꯤꯃꯁꯨ꯫ ꯑꯗꯨꯅ ꯁꯤꯒꯤ, ꯑꯗꯨ ꯇꯥꯃꯣꯒꯤ ꯅꯣꯂꯦꯖꯁꯤ ꯂꯩꯅꯕ ꯑꯩ ꯁꯨꯝ ꯊꯝꯖꯕꯅꯤ꯫ ꯑꯗꯣ ꯁꯤꯒꯤ ꯀꯝꯄꯤꯇꯤꯁꯟꯁꯦ ꯌꯥꯝ ꯐꯕꯁꯤ ꯀꯩꯅꯣ ꯍꯥꯏꯀꯥꯟꯗ, ꯌꯨꯝ ꯌꯨꯝꯗꯒꯤ ꯚꯣꯂꯟꯇꯔꯤꯂꯤ ꯑꯩꯈꯣꯏꯒꯤ ꯂꯩꯀꯥꯏꯁꯤ ꯅꯥꯟꯗꯕ ꯌꯥꯗꯦ ꯀꯥꯏꯅ ꯌꯨꯝꯊꯣꯡ ꯈꯨꯗꯤꯡꯗꯒꯤ ꯃꯤ ꯂꯣꯏꯅ ꯊꯣꯛꯂꯛꯑꯒ, ꯅꯨꯄꯤ ꯑꯉꯥꯡ ꯈꯥꯏꯗꯅ ꯊꯣꯛꯂꯛꯑꯒ ꯇꯧꯕꯁꯦ, ꯃꯁꯤꯗꯅꯦ ꯑꯩꯅ ꯌꯥꯝ ꯅꯨꯡꯉꯥꯏꯖꯔꯤꯁꯤ꯫ ꯃꯁꯤꯒꯤ ꯇꯣꯉꯥꯟꯕ ꯑꯦꯋꯥꯔꯗ ꯈꯔꯁꯨ MLA trophy ꯍꯥꯏꯁꯤꯗ ꯄꯤꯖꯒꯅꯤ꯫ ꯑꯗꯣ ꯉꯁꯤꯒꯤ ꯔꯤꯖꯜꯠꯁꯨ ꯁꯤꯗ ꯂꯩꯔꯦ꯫ ꯃꯥꯔꯆ ꯄꯥꯁꯇ ꯃꯥꯏ ꯄꯥꯛꯄꯤꯈꯤꯕ, ꯑꯗꯒꯤ ꯑꯇꯣꯞ ꯑꯇꯣꯞꯄ ꯏꯚꯦꯟꯠꯇ ꯃꯥꯏ ꯄꯥꯛꯄꯤꯈꯤꯕ ꯃꯌꯥꯝꯁꯨ ꯑꯩ ꯁꯥꯏꯠꯇꯒꯤ ꯀꯣꯡꯒ꯭ꯔꯦꯆꯨꯂꯦꯁꯟ ꯄꯤꯖꯔꯤ꯫ ꯑꯗꯨꯒ ꯍꯧꯖꯤꯛꯀꯤ ꯂꯥꯎꯊꯣꯛꯀꯗꯧꯔꯤꯕ MLA ꯇ꯭ꯔꯣꯐꯤꯒꯤ ꯔꯤꯖꯜꯠꯁꯨ ꯁꯤꯗ ꯂꯩꯔꯦ꯫ ꯁꯤꯗꯁꯨ ꯃꯥꯏ ꯄꯥꯛꯄ ꯑꯣꯏꯕꯤꯌꯨ ꯍꯥꯏꯅ ꯑꯩꯅ ꯑꯃꯨꯛꯀꯁꯨ ꯊꯝꯖꯒꯦ꯫ ꯑꯗꯨꯅ ꯑꯩꯈꯣꯏ ꯆꯍꯤ ꯈꯨꯗꯤꯡꯒꯤ ꯑꯩꯈꯣꯏꯅ ꯁꯤꯜꯂꯤꯕꯁꯤ ꯁꯨꯃꯥꯏꯅ ꯐꯖꯅ ꯃꯇꯨꯡ ꯇꯥꯔꯛꯄꯗꯁꯨ ꯑꯩꯈꯣꯏ ꯍꯦꯟꯅ ꯍꯦꯟꯅ ꯐꯖꯅꯕ ꯁꯤꯟꯅꯕ ꯑꯩꯈꯣꯏ ꯍꯣꯠꯅꯁꯤ꯫ ꯇꯥꯃꯣꯅꯁꯨ ꯍꯥꯏꯕꯤꯔꯝꯕꯗꯨꯅꯤ, ꯑꯩꯈꯣꯏꯗꯤ ꯍꯧꯖꯤꯛ ꯈ꯭ꯋꯥꯏꯗꯒꯤ ꯃꯔꯨ ꯑꯣꯏꯕꯁꯦ ꯑꯩꯈꯣꯏꯅ ꯊꯦꯡꯅꯔꯤꯕꯁꯤ ꯗ꯭ꯔꯒꯀꯤ ꯄ꯭ꯔꯣꯕ꯭ꯂꯦꯝꯁꯤꯅꯤ꯫ ꯗ꯭ꯔꯒꯀꯨꯝꯕꯁꯤꯕꯨ ꯑꯩꯈꯣꯏꯅ ꯅꯥꯊꯩꯗꯨꯅ ꯊꯝꯒꯦ ꯍꯥꯏꯔꯒꯗꯤ ꯑꯩꯈꯣꯏ ꯁ꯭ꯄꯣꯔꯠꯁ ꯌꯣꯛꯈꯠꯄ ꯗꯔꯀꯥꯔ ꯂꯩ꯫ ꯁ꯭ꯄꯣꯔꯠꯁꯇ ꯊꯋꯥꯏ ꯌꯥꯎꯕ ꯑꯉꯥꯡꯁꯤꯡꯅ ꯅꯤꯁꯥꯒꯤ ꯋꯥꯈꯜꯁꯦ ꯑꯗꯨꯝ ꯂꯥꯞꯅ ꯂꯩꯒꯅꯤ꯫ ꯁ꯭ꯄꯣꯔꯠꯁ ꯁꯥꯟꯅꯅꯤꯡꯗ꯭ꯔꯕ, ꯁꯥꯟꯅ ꯈꯣꯠꯅꯕꯗ ꯊꯋꯥꯏ ꯌꯥꯎꯗ꯭ꯔꯕ ꯑꯉꯥꯡꯁꯤꯡꯗꯨꯗꯤ ꯅꯤꯁꯥ ꯆꯥꯔꯛꯄꯒꯤ ꯆꯥꯟꯁꯦꯁ ꯌꯥꯝ ꯋꯥꯡꯉꯤ꯫ ꯑꯗꯨꯅ ꯅꯤꯁꯥ ꯊꯤꯡꯕ ꯍꯥꯏꯕꯁꯤꯗꯤ ꯒꯣꯔꯃꯦꯟ ꯈꯛꯇꯅ ꯉꯝꯃꯣꯏꯗꯕꯅꯤꯅ, ꯂꯩꯕꯤꯔꯤꯕ ꯄ꯭ꯔꯖꯥ ꯈꯨꯗꯤꯡꯃꯛꯀꯤ ꯗꯥꯏꯇ ꯌꯥꯎꯗꯅ ꯊꯤꯡꯕ ꯉꯝꯃꯣꯏꯗꯕꯅꯤꯅ, ꯀ꯭ꯂꯕ ꯂꯩꯔꯤꯕ ꯑꯣꯔꯒꯅꯥꯏꯖꯦꯁꯟꯁꯤꯡ, ꯀ꯭ꯂꯕ ꯂꯩꯕꯤꯔꯤꯕ, ꯏꯃꯥ ꯏꯕꯦꯜ ꯂꯩꯕꯤꯔꯤꯕ, ꯃꯩꯔꯥ ꯄꯥꯏꯕꯤꯁꯤꯡ, CSO ꯂꯩꯕꯤꯔꯤꯕ ꯃꯌꯥꯝ ꯄꯨꯟꯅ ꯂꯩꯔꯤꯕ ꯒꯣꯔꯃꯦꯟꯁꯤꯒ ꯆꯪꯃꯤꯟꯅꯔꯀꯥꯟꯗ ꯋꯥꯔ ꯑꯣꯟ ꯗ꯭ꯔꯒꯁ ꯍꯥꯏꯕ ꯁꯤꯒꯨꯝꯕ ꯊꯤꯝꯁꯤꯗ ꯇꯧꯍꯟꯅꯕꯁꯤꯗꯁꯨ ꯃꯌꯥꯝꯅꯁꯨ ꯁꯞꯄꯣꯔꯠ ꯇꯧꯕꯤꯌꯨ꯫ ꯑꯩꯈꯣꯏꯒꯤ ꯂꯩꯃꯥꯏꯁꯤꯗꯒꯤ ꯗ꯭ꯔꯒ ꯍꯥꯏꯕ ꯅꯤꯁꯥꯁꯦ ꯑꯩꯈꯣꯏ ꯃꯨꯊꯠꯅꯕ ꯑꯩꯈꯣꯏ ꯍꯣꯠꯅꯃꯤꯟꯅꯁꯤ ꯍꯥꯏꯕꯁꯨ ꯑꯩꯒꯤ ꯁꯥꯏꯠꯇꯒꯤꯁꯨ ꯑꯃꯨꯛꯀꯁꯨ ꯍꯟꯅ ꯃꯌꯥꯝꯗ ꯑꯄꯤꯜ ꯇꯧꯖꯔꯤ꯫ ꯑꯗꯨꯒ ꯑꯩꯈꯣꯏ ꯑꯐꯕ, ꯑꯗꯨꯒꯨꯝꯕ ꯌꯥꯝ ꯐꯕ ꯁꯣꯁꯥꯏꯇꯤ ꯑꯃ ꯁꯦꯝꯅꯕ ꯑꯩꯈꯣꯏ ꯍꯣꯠꯅꯁꯤ꯫ ꯑꯗꯨꯒꯤ ꯃꯊꯛꯇ ꯑꯩꯈꯣꯏ ꯉꯁꯤ ꯄꯥꯡꯊꯣꯛꯏꯕ ꯁ꯭ꯄꯣꯔꯠꯁ ꯃꯤꯠ ꯅꯨꯃꯤꯠ 5ꯅꯤ ꯆꯨꯞꯅ ꯄꯥꯡꯊꯣꯛꯀꯗꯧꯔꯤꯕ ꯁꯤꯒꯨꯝꯕ ꯌꯥꯎꯁꯪꯒꯤ ꯁ꯭ꯄꯣꯔꯠꯁ ꯃꯤꯠ ꯑꯁꯤꯁꯨ ꯏꯁꯣꯔꯅ ꯆꯥꯟꯕꯤꯗꯨꯅ ꯇꯦꯛꯇ ꯀꯥꯏꯗꯅ ꯄꯨꯕꯤꯗꯅ ꯐꯖꯅ ꯃꯥꯏ ꯄꯥꯛꯄ ꯑꯗꯨꯒꯨꯝꯕ ꯁ꯭ꯄꯣꯔꯠꯁ ꯃꯤꯠ ꯑꯃ ꯑꯣꯏꯍꯟꯁꯤ꯫ ꯑꯗꯨꯒ ꯇꯨꯡꯗ ꯂꯥꯛꯀꯗꯧꯔꯤꯕ ꯁ꯭ꯄꯣꯔꯠꯁ ꯃꯤꯠ ꯀꯌꯥꯗꯁꯨ ꯏꯁꯣꯔꯅ ꯊꯧꯖꯥꯟꯕꯤꯗꯨꯅ ꯑꯩꯈꯣꯏ ꯃꯌꯥꯝꯁꯤ ꯑꯃꯒ ꯑꯃꯒ ꯅꯨꯡꯁꯤꯅꯅ, ꯑꯃꯒ ꯑꯃꯒ ꯌꯨꯅꯤꯇꯤ ꯍꯦꯟꯅ ꯍꯦꯟꯅ ꯄꯨꯔꯛꯇꯅ, ꯍꯦꯟꯅ ꯑꯐꯕ ꯑꯗꯨꯒꯨꯝꯕ ꯂꯩꯀꯥꯏ ꯑꯃ, ꯍꯦꯟꯅ ꯐꯕ ꯑꯗꯨꯒꯨꯝꯕ ꯀꯟꯁꯇꯤꯇ꯭ꯌꯨꯑꯦꯟꯁꯤ ꯑꯃ, ꯍꯦꯟꯅ ꯐꯕ ꯁ꯭ꯇꯦꯠ ꯑꯃ, ꯍꯦꯟꯅ ꯐꯕ ꯅꯦꯁꯟ ꯑꯃ ꯑꯣꯏꯅꯕ ꯍꯣꯠꯅꯃꯤꯟꯅꯕꯗ ꯑꯩꯈꯣꯏ ꯄꯨꯝꯅꯃꯛ ꯊꯧꯗꯥꯡ ꯂꯧꯃꯤꯟꯅꯁꯤ ꯍꯥꯏꯕ ꯋꯥꯐꯝ ꯈꯔꯁꯤ ꯊꯝꯖꯔꯒ ꯃꯌꯥꯝ ꯄꯨꯝꯅꯃꯛꯄꯨ ꯊꯥꯒꯠꯆꯔꯤ꯫ ꯑꯗꯣ ꯃꯌꯥꯝꯅ ꯈꯧꯔꯥꯡꯅ ꯉꯥꯏꯕꯤꯔꯤꯕ MLA ꯇ꯭ꯔꯣꯐꯤꯒꯤ ꯑꯦꯋꯥꯔꯗꯁꯦ ꯂꯥꯎꯊꯣꯛꯆꯔꯒꯦ꯫ ꯀꯩꯅꯣ ꯇꯧꯒꯦ ꯍꯥꯏꯕ, ꯃꯣꯏꯅ ꯍꯥꯏꯁꯦ ꯖꯒꯣꯏꯁꯦ ꯑꯃ ꯑꯅꯤꯗ ꯀꯥꯞꯄꯤꯔꯝꯃꯣ, ꯖꯒꯣꯏꯁꯦ ꯃꯇꯦꯛ ꯃꯇꯦꯛ ꯈꯤꯇ ꯀꯥꯞꯄꯤꯌꯣ, ꯑꯗꯨꯒ ꯍꯥꯞꯄꯤꯌꯣ, ꯑꯗꯨꯒ ꯄꯥꯎꯃꯤꯁꯤꯡꯒꯤ ꯀꯩꯅꯣ ꯒꯤꯐ ꯑꯩ ꯅꯍꯥꯟ ꯄꯤꯒꯦꯅ ꯍꯥꯏꯕ꯫ ꯀꯣꯏꯔꯒ ꯆꯠꯂꯒꯗꯤ ꯌꯦꯡꯖꯔꯝꯕꯅꯤ꯫ ꯑꯗꯨꯅ ꯈꯪꯗꯤꯌꯦ꯫ ꯀꯅꯥꯅ ꯇꯥꯔꯝꯒꯗꯧꯕ ꯃꯥꯟꯒꯦ? ꯃꯌꯥꯝ ꯑꯝꯇ ꯒꯦꯁ ꯑꯃꯨꯛ ꯇꯧꯕꯤꯔꯣ꯫ ꯏꯁꯥ ꯏꯁꯥꯅꯗꯤ ꯑꯩꯅ ꯇꯧꯕꯗꯨ ꯇꯥꯅꯤ ꯑꯗꯨꯝ ꯈꯟꯕꯤꯔꯝꯒꯅꯤ, ꯑꯗꯨꯕꯨ ꯖꯖꯦꯁꯁꯦ ꯌꯥꯝ ꯁꯦꯡꯅ ꯈꯜꯂꯝꯒꯅꯤ, ꯄꯨꯛꯆꯦꯜ ꯁꯦꯡꯅ, ꯄꯨꯛꯆꯦꯜ ꯇꯤꯡꯅ꯫ ꯁꯤꯒꯤ ꯖꯖꯦꯁꯁꯦ ꯀ꯭ꯂꯕꯀꯤ ꯄ꯭ꯔꯁꯤꯗꯦꯟꯐꯥꯎ ꯈꯪꯍꯟꯗꯕꯅꯤ, ꯌꯥꯝ ꯃꯅꯨꯡꯗ ꯂꯣꯠꯂꯒ ꯈꯜꯍꯟꯕꯅꯤ꯫ ꯑꯗꯨꯅ ꯃꯁꯤꯗ ꯕꯥꯏꯁ ꯀꯔꯤꯝ ꯂꯩꯇꯦ ꯍꯥꯏꯅ ꯑꯩ ꯂꯧꯖꯩ꯫ ꯑꯩ ꯑꯍꯥꯟꯕꯗ ꯑꯩ ꯂꯥꯎꯊꯣꯛꯆꯔꯒꯦ꯫ ꯑꯍꯥꯟꯕ ꯄꯣꯖꯤꯁꯟꯗ, ꯑꯍꯥꯟꯕꯁꯤ ꯈꯤꯇꯪ ꯁꯔꯄ꯭ꯔꯥꯏꯖ ꯑꯣꯏꯅ ꯊꯝꯈꯤꯒꯦ, ꯑꯗꯨꯅ ꯐꯗꯧ ꯃꯥꯜꯂꯦ꯫ ꯀꯟꯁꯣꯂꯦꯁꯟ ꯄ꯭ꯔꯥꯏꯖꯇ ꯋꯥꯡꯕ꯭ꯔꯦꯟ ꯄꯥꯅꯥ ꯑꯃꯁꯨꯡ ꯊꯥꯡꯖꯤꯡ ꯄꯥꯅꯥ ꯀꯟꯁꯣꯂꯦꯁꯟꯒꯤꯅꯤ꯫ ꯑꯗꯨꯒ ꯁꯦꯀꯦꯟꯒ ꯐꯥꯔꯁꯀꯗ ꯂꯩꯍꯧꯔꯤꯁꯤ ꯀꯧꯕ꯭ꯔꯨ ꯄꯥꯅꯥꯒ ꯃꯥꯔꯖꯤꯡ ꯄꯥꯅꯥꯒꯅꯤ꯫ ꯃꯥꯔꯖꯤꯡ ꯇꯥꯈ꯭ꯔꯅꯤ꯫ ꯐꯥꯔꯁ ꯑꯣꯏꯅ ꯂꯥꯎꯊꯣꯛꯑꯗꯤ ꯑꯗꯨꯝ ꯈꯪꯒꯅꯤ, ꯁꯦꯀꯦꯟ ꯂꯥꯎꯊꯣꯛꯑꯁꯨ ꯑꯗꯨꯝ ꯈꯪꯒꯅꯤ꯫ ꯑꯗꯨꯕꯨ ꯁꯦꯀꯦꯟꯗꯤ ꯂꯥꯎꯊꯣꯛꯅꯤꯡꯗꯦ, ꯐꯥꯔꯁ ꯂꯥꯎꯊꯣꯛꯄꯁꯤꯅ ꯈꯔ ꯅꯨꯡꯉꯥꯏ꯫ ꯑꯗꯨꯅ ꯑꯩ ꯐꯥꯔꯁꯁꯦ ꯑꯣꯏꯅ ꯂꯥꯎꯊꯣꯛꯆꯔꯒꯦ꯫ ꯐꯥꯔꯁꯇ ꯂꯥꯛꯏꯁꯤ ꯃꯥꯔꯖꯤꯡ ꯄꯥꯅꯥ꯫ ꯀꯣꯡꯒ꯭ꯔꯦꯆꯨꯂꯦꯁꯟ꯫ ꯑꯗꯨꯅ ꯁꯦꯀꯦꯟꯗꯤ ꯑꯗꯨꯝ ꯀꯧꯕ꯭ꯔꯨ ꯄꯥꯅꯥꯅ ꯇꯥꯔꯦ꯫ ꯑꯗꯨꯅ ꯑꯩꯒꯤ ꯃꯥꯏꯀꯩꯗꯒꯤ ꯑꯗꯨꯒꯨꯝꯕ ꯊꯋꯥꯏ ꯌꯥꯎꯅ ꯊꯣꯛꯄꯤꯔꯛꯇꯅ, ꯁꯦꯡꯗꯣꯛ ꯈꯣꯟꯗꯣꯛꯇꯅ, ꯂꯨ ꯅꯥꯟꯅ ꯊꯝꯕꯤꯕꯒꯤꯗꯃꯛꯇ ꯑꯩꯒꯤ ꯃꯥꯏꯀꯩꯗꯒꯤ ꯊꯥꯒꯠꯆꯕ ꯑꯃꯨꯛꯀ ꯍꯟꯅ ꯐꯣꯡꯗꯣꯛꯆꯔꯤ꯫ ꯃꯈꯣꯟ ꯍꯦꯛ ꯇꯥꯕꯒ ꯂꯥꯏꯔꯤꯛꯁꯨ ꯄꯥꯅꯤꯡꯗꯅ ꯌꯥꯎꯁꯪꯁꯤ ꯊꯥꯕꯜ ꯆꯣꯡꯕꯁꯤꯗ ꯍꯦꯛꯇ ꯆꯠꯄ ꯍꯥꯏꯕ ꯅꯨꯄꯥ ꯑꯃ ꯑꯣꯏꯔꯝꯃꯦ꯫ ꯑꯩꯅ ꯅꯤꯡꯁꯤꯡꯕꯗꯤ ꯃꯁꯤꯗ ꯑꯩꯅ ꯍꯧꯖꯤꯛ ꯄꯥꯟꯕꯤꯔꯤꯁꯤ, ꯑꯩꯅ ꯃꯁꯤ ꯂꯩꯀꯥꯏꯁꯤ ꯍꯥꯟꯅꯗꯤ ꯇꯥꯇꯥ ꯂꯩꯀꯥꯏ, ꯇꯥꯇꯥ ꯌꯥꯝ ꯂꯣꯏꯕ ꯂꯩꯀꯥꯏꯅꯤ ꯆꯠꯅꯔꯝꯃꯦ꯫ ꯃꯁꯤꯒꯤ ꯃꯤꯒꯤ ꯋꯥꯁꯨ ꯅꯠꯇꯦ, ꯑꯩ ꯏꯁꯥꯅ ꯎꯈꯤꯕ ꯑꯩꯒꯤ ꯑꯦꯛꯁꯄꯤꯔꯤꯌꯦꯟꯁ꯫ ꯍꯧꯖꯤꯛꯇꯤ ꯀꯃꯥꯏꯅ ꯇꯧꯕ꯭ꯔꯥ? ꯇꯥꯇꯥꯒꯤ ꯃꯔꯨꯞ ꯇꯧꯋꯦ ꯍꯥꯏꯅꯁꯨ, ꯇꯥꯇꯥꯒꯤ ꯃꯔꯨꯞ ꯇꯧꯅꯔꯒ ꯃꯁꯤ ꯄ꯭ꯔꯦꯡ ꯁꯥꯡꯅ ꯇꯥꯇꯥ ꯉꯥꯛꯇ ꯐꯝꯔꯝꯕꯗꯣ ꯑꯩ ꯍꯧꯖꯤꯛꯁꯦ ꯐ꯭ꯔꯦꯁ ꯑꯣꯏꯅ ꯅꯤꯡꯁꯤꯡꯕ ꯂꯩ꯫ ꯑꯩꯒꯤ ꯃꯔꯨꯞꯁꯤꯗ ꯂꯩꯔꯤꯕ ꯍꯧꯖꯤꯛ ꯈꯔ ꯑꯃꯗꯤ ꯂꯩꯈꯤꯗ꯭ꯔꯦ, ꯑꯣꯖꯥ ꯑꯀꯥꯕꯁꯤ ꯑꯩꯒꯤ ꯏꯃꯥꯅ ꯊꯣꯡꯈꯤꯕ ꯑꯩꯒꯤ ꯆꯥꯛꯈꯨꯝ, ꯑꯩꯒꯤ ꯀꯤꯆꯟꯗ ꯇꯨꯁꯣꯝ ꯈ꯭ꯔꯤꯁꯇꯤꯌꯥꯟ ꯚꯤꯂꯦꯖꯁꯤ ꯖꯁ ꯃ꯭ꯌꯥꯟꯃꯥꯔꯒꯤ ꯕꯣꯔꯗꯔ ꯄꯤꯂꯔ ꯅꯝꯕꯔ 129ꯗꯒꯤ ꯀꯤꯂꯣꯃꯤꯇꯔ 3ꯈꯛ ꯒꯦꯞ ꯂꯩꯔꯒ ꯑꯩꯒꯤ ꯈꯨꯟꯁꯤ ꯇꯥꯕꯅꯤ꯫ ꯑꯩꯅ ꯂꯥꯛꯂꯤꯁꯤ ꯏꯝꯐꯥꯜ, ꯁꯣꯔꯤ, ꯏꯝꯐꯥꯜꯗꯒꯤ ꯑꯩꯒꯤ ꯈꯨꯟꯁꯤ 236 ꯀꯤꯂꯣꯃꯤꯇꯔꯅꯤ꯫ 236 ꯀꯤꯂꯣꯃꯤꯇꯔꯁꯤ ꯑꯌꯨꯛꯁꯤꯗ ꯕ꯭ꯔꯦꯛꯐꯥꯁ ꯆꯥꯔꯒ ꯑꯩꯒꯤ ꯈꯨꯟꯗ ꯆꯠꯂꯒ ꯑꯩꯁꯤ ꯍꯜꯂꯛꯄ ꯉꯝꯃꯦ꯫ ꯃꯁꯤ ꯀꯔꯤꯒꯤꯅꯣ ꯍꯥꯏꯔꯒ, Government of India, Government of ꯃꯅꯤꯄꯨꯔꯅ ꯃꯁꯤꯒꯤ ꯗꯤꯕꯂꯞꯃꯦꯟꯁꯤ ꯃꯊꯪ ꯃꯊꯪ ꯇꯧꯔꯛꯄꯗꯒꯤ ꯑꯩꯁꯤ ꯍꯟꯅ ꯑꯩꯒꯤ ꯈꯨꯟꯗ ꯎꯈ꯭ꯔꯨꯜꯗ ꯇꯝꯕ ꯃꯇꯝꯁꯤꯗ ꯎꯈ꯭ꯔꯨꯜꯗꯒꯤ, ꯁꯣꯔꯤ, ꯑꯩꯈꯣꯏ ꯈꯨꯟ ꯇꯨꯁꯣꯝꯗꯒꯤ ꯎꯈ꯭ꯔꯨꯜꯁꯤ ꯅꯣꯡ ꯅꯤꯅꯤ ꯈꯣꯡꯅ ꯆꯠꯂꯝꯃꯦ꯫ ꯃꯗꯨꯗ ꯆꯦꯡꯁꯤ ꯀꯧꯇꯥ, ꯇꯤꯟꯐꯤꯁ ꯀꯧꯇꯥꯁꯤ 10 ꯄꯨꯔꯒ, ꯑꯉꯥꯡ ꯑꯣꯏꯕꯅꯤꯅ ꯃꯁꯤ ꯎꯈ꯭ꯔꯨꯜꯗ ꯑꯗꯨꯝ ꯄꯨꯔꯒ ꯑꯩꯈꯣꯏꯁꯤ ꯈꯣꯡꯅ ꯎꯈ꯭ꯔꯨꯜ ꯂꯥꯏꯔꯤꯛ ꯇꯝꯕ ꯐꯪꯂꯝꯃꯦ꯫ ꯃꯗꯨ ꯃꯇꯥꯡꯗ ꯏꯝꯐꯥꯜꯗ ꯂꯥꯛꯄ ꯍꯧꯁꯤ꯫ ꯍꯧꯖꯤꯛ ꯑꯩꯅ ꯄꯥꯏꯗꯨꯅ ꯂꯩꯕ MST, transport ꯗꯤꯄꯥꯔꯠꯃꯦꯟꯠꯀꯤ MSRTC ꯍꯥꯏꯅ ꯕꯁꯇꯨ ꯑꯉꯥꯡꯕ ꯃꯆꯨꯗꯨ ꯑꯩ ꯍꯧꯖꯤꯛꯁꯨ ꯀꯥꯎꯗꯦ꯫ ꯃꯗꯨꯒꯤ ꯄꯣꯔꯠꯐꯣꯂꯤꯑꯣꯁꯤ ꯑꯩꯅ ꯄꯥꯏꯕ ꯐꯪꯁꯦ, ꯑꯩ ꯑꯗꯨꯁꯨ ꯌꯥꯝ ꯍꯔꯥꯎꯋꯦ꯫ ꯃꯔꯝꯗꯤ ꯑꯩꯒꯤ ꯗꯤꯕꯂꯞ ꯇꯧꯕ, ꯑꯩꯒꯤ ꯗꯤꯕꯂꯞ, ꯑꯩꯅ ꯑꯍꯥꯟꯕ ꯒꯥꯔꯤ ꯇꯣꯡꯕ ꯐꯪꯕꯁꯤ MSRTCꯁꯤꯅꯤ꯫ ꯑꯣꯜ ꯔꯣꯗ ꯂꯝ ꯑꯁꯤꯗ꯫ ꯑꯉꯥꯡꯁꯤꯡꯅꯗꯤ ꯑꯩꯒꯤ ꯋꯥꯔꯤꯁꯤ ꯀꯌꯥ, ꯑꯩꯅ ꯍꯣꯔꯦꯟ ꯑꯉꯥꯡꯁꯤꯡꯒꯤꯗꯃꯛ ꯑꯩ ꯀꯟꯀ꯭ꯂꯨꯁꯟꯗ ꯑꯃꯗꯤ ꯍꯥꯏꯕꯤꯔꯝꯒꯦ꯫ ꯃꯁꯤ ꯂꯩꯀꯥꯏꯁꯤ ꯑꯩꯅ 78, 79ꯗꯒꯤ ꯃꯦꯇ꯭ꯔꯤꯛꯁꯤꯗ ꯑꯩꯒꯤ RTS ꯁ꯭ꯀꯨꯜꯁꯤꯗꯤ ꯍꯧꯖꯤꯛꯇꯤ ꯂꯩꯇ꯭ꯔꯦ꯫ ꯀꯔꯤ ꯇꯧꯔꯕ꯭ꯔꯥ ꯑꯩ ꯚꯥꯞ ꯇꯥꯗ꯭ꯔꯦ꯫ ꯁꯤꯗ ꯇꯝꯔꯤꯉꯩꯁꯤꯗ ꯑꯩꯒꯤ ꯍꯧꯖꯤꯛ ꯅꯤꯡꯁꯤꯡꯕꯗ ꯑꯩꯅ ꯂꯩꯔꯝꯕ ꯌꯨꯝꯗꯨꯗꯒꯤ ꯃꯊꯛꯅ ꯃꯤꯅꯨꯊꯣꯡꯁꯤꯗ ꯃꯨꯁꯂꯤꯝ ꯗꯣꯛꯇꯔ ꯑꯃꯅꯤ ꯍꯥꯏꯕ꯭ꯔꯥ, ꯆꯦꯛꯀꯤ ꯌꯨꯝ ꯑꯃꯈꯛꯇ ꯂꯩꯔꯝꯃꯦ ꯑꯩ ꯅꯤꯡꯁꯤꯡꯕꯗ꯫ ꯃꯁꯤ ꯏꯍꯥꯡ ꯍꯥꯡꯅ ꯂꯩꯔꯝꯃꯦ꯫ ꯍꯧꯖꯤꯛꯇꯤ ꯆꯤꯡꯕꯅ ꯆꯠꯄ ꯌꯥꯗ꯭ꯔꯦ꯫ ꯅꯨꯃꯤꯠ ꯈꯨꯗꯤꯡ ꯑꯩꯅ ꯃꯁꯤꯗ ꯒꯥꯔꯤ ꯗꯨꯀꯥꯟꯗꯥꯔꯁꯤꯡꯗ ꯃꯁꯤꯗ ꯇ꯭ꯔꯥꯐꯤꯛ ꯀꯟꯖꯦꯁ ꯇꯧꯋꯦ꯫ ꯑꯗꯨꯒ ꯉꯔꯥꯡ ꯅꯍꯥꯟꯁꯨ ꯌꯥꯎꯁꯪ ꯇꯧꯒꯗꯧꯔꯦ ꯍꯥꯏꯅ ꯃꯁꯤꯗ ꯃꯄꯥꯟꯗ ꯑꯦꯛꯁꯇ꯭ꯔꯥ ꯑꯣꯏꯅ ꯗꯨꯀꯥꯟꯗꯥꯔꯁꯤꯡ ꯊꯣꯛꯄ ꯃꯌꯥꯝꯗꯨꯁꯨ ꯁꯦꯡꯗꯣꯛꯍꯜꯂꯒ ꯑꯁꯤꯒꯨꯝꯕ ꯀꯦꯌꯔ ꯂꯧꯕꯁꯤ꯫ ꯃꯔꯝꯗꯤ ꯑꯩꯒꯤ ꯁ꯭ꯀꯨꯜ, ꯑꯩꯒꯤ ꯂꯩꯀꯥꯏ, ꯃꯁꯤ ꯂꯩꯀꯥꯏꯁꯤꯗꯒꯤꯗꯃꯛꯇꯅꯤ ꯍꯥꯏꯅ ꯃꯁꯤ ꯑꯩꯅ ꯌꯥꯝ ꯂꯨꯅ ꯉꯁꯤ ꯁꯤꯇꯤꯖꯟ ꯀ꯭ꯂꯕꯁꯤ ꯍꯧꯗꯣꯛꯄꯤꯔꯝꯕ ꯑꯍꯟꯁꯤꯡ ꯂꯩꯈꯤꯗꯕꯁꯨ ꯃꯌꯥꯝꯁꯨ ꯌꯥꯎꯔꯝꯅꯤ꯫ ꯃꯁꯤꯗ ꯍꯧꯗꯣꯛꯄꯤꯕ ꯅꯣꯏ ꯃꯌꯥꯝꯕꯨ ꯑꯩ ꯏꯀꯥꯏ ꯈꯨꯝꯕ ꯐꯣꯡꯗꯣꯛꯆꯔꯤ꯫ ꯑꯩ ꯁꯦꯂꯨꯠ ꯇꯧꯖꯔꯤ ꯃꯁꯤ ꯍꯧꯗꯣꯛꯄꯤꯕ ꯁꯤꯇꯤꯖꯟ ꯀ꯭ꯂꯕꯀꯤ꯫ ꯉꯁꯤꯁꯤ ꯑꯩ ꯄꯣꯂꯤꯇꯤꯛꯁ ꯋꯥꯁꯨ ꯉꯥꯡꯂꯣꯏ꯫ ꯑꯩꯒꯤ ꯄꯔꯁꯣꯅꯦꯜ ꯑꯦꯛꯁꯄꯤꯔꯤꯌꯦꯟꯁꯁꯦ ꯃꯁꯤ ꯂꯩꯀꯥꯏꯁꯤꯗꯤ ꯀꯥꯎꯕ ꯉꯝꯗꯕꯗꯒꯤ ꯑꯩ ꯍꯔꯥꯎꯖꯩ꯫ ꯃꯔꯝꯗꯤ ꯑꯌꯥꯝꯕꯅꯁꯤ ꯂꯩꯀꯥꯏꯁꯤꯗ ꯑꯩꯉꯣꯟꯗꯁꯨ ꯃꯁꯛ ꯈꯪꯗꯕꯁꯨ ꯌꯥꯔꯝꯅꯤ, ꯑꯗꯨꯕꯨ ꯑꯩꯒꯤ ꯄꯨꯟꯁꯤꯁꯨ ꯁꯦꯝꯕꯤꯕ ꯀꯥꯡꯕꯨ ꯏꯟꯖꯤꯅꯤꯌꯥꯔꯁꯨ ꯂꯩꯔꯝꯃꯦ, ꯍꯧꯖꯤꯛꯁꯤ ꯑꯩꯒꯤ ꯇꯥꯃꯣ ꯇꯤꯀꯦꯟꯁꯤ ꯂꯩꯔꯤ, ꯍꯧꯖꯤꯛ ꯑꯩ ꯈꯟꯕꯗ ꯍꯧꯖꯤꯛꯁꯨ ꯂꯩꯔꯝꯈꯤꯅꯤ ꯍꯥꯏꯅ ꯈꯟꯖꯩ꯫ ꯑꯗꯨ ꯉꯁꯥꯏ ꯑꯩ ꯍꯦꯛ ꯂꯥꯛꯄ ꯁꯤ ꯆꯪꯕꯁꯤꯗ ꯑꯩꯒꯤ ꯆꯤꯐ ꯏꯟꯖꯤꯅꯤꯌꯥꯔ ꯑꯃꯁꯨ ꯀꯦꯁꯣ ꯍꯥꯏꯅ ꯃꯥ ꯃꯁꯛ ꯑꯩꯉꯣꯟꯗꯁꯨ ꯀꯧꯔꯝꯃꯣꯏ꯫ ꯑꯩꯉꯣꯟꯗ ꯐꯠꯇꯕꯗꯁꯨ ꯅꯤꯡꯁꯤꯡꯂꯝꯕ ꯌꯥꯏ, ꯑꯗꯨ ꯈꯔꯁꯨ ꯐꯕꯁꯨ ꯂꯩꯔꯝꯕꯅꯤ꯫ ꯑꯗꯣ ꯑꯁꯤꯗ ꯃꯃꯥꯡꯗ ꯆꯠꯂꯒ ꯆꯤꯐ ꯏꯟꯖꯤꯅꯤꯌꯥꯔ ꯑꯔꯤꯕ ꯑꯃꯁꯨ ꯂꯩꯔꯤꯕꯅꯤ꯫ ꯑꯗꯨꯒ ꯁꯤ ꯍꯧꯖꯤꯛꯀꯥꯟꯁꯤꯗꯤ ꯌꯥꯝ ꯅꯨꯡꯉꯥꯏꯕ ꯁꯤꯗ ꯑꯩꯈꯣꯏꯒꯤ ꯂꯩꯄꯥꯛꯀꯤ ꯇꯃꯥꯝꯅ ꯑꯩꯈꯣꯏꯗ ꯁꯦꯀ꯭ꯔꯤꯐꯥꯏꯁ ꯇꯧꯕꯤꯔꯝꯕ ꯑꯣꯖꯥ ꯑꯣꯀꯦꯟꯒꯤ ꯌꯨꯝꯁꯤꯁꯨ ꯁ꯭ꯋꯥꯏꯗ ꯃꯥꯜꯂꯦ꯫ ꯑꯩꯅ ꯍꯥꯏꯐꯦꯠꯇꯪ ꯅꯤꯡꯁꯤꯡꯕꯗꯣ ꯂꯣꯏꯅ ꯑꯩꯒꯤꯗꯤ ꯃꯦꯃꯣꯔꯤ ꯉꯥꯛꯇꯅꯦ꯫ ꯉꯁꯤ ꯅꯨꯃꯤꯠꯁꯤ ꯑꯩ ꯑꯇꯩꯗ ꯆꯠꯇꯕꯤꯗ ꯏꯆꯥꯁꯤꯡ ꯑꯉꯥꯡ ꯑꯣꯏꯔꯤꯉꯩꯗ ꯅꯣꯏꯒꯤ ꯊꯦꯝ ꯅꯈꯣꯏꯒꯤ ꯃꯣꯇꯣꯁꯤꯗ ꯗꯤꯁꯤꯄ꯭ꯂꯤꯟ, ꯁꯦꯀ꯭ꯔꯤꯐꯥꯏꯁ, ꯇꯤꯝ ꯁ꯭ꯄꯤꯔꯤꯠ ꯍꯥꯏꯕ ꯑꯍꯨꯝꯁꯤ ꯁꯤꯃꯛꯅꯤ꯫ ꯑꯉꯥꯡ ꯑꯣꯏꯔꯤꯉꯩꯗ ꯑꯩꯅ ꯍꯧꯖꯤꯛꯁꯤ ꯑꯩꯗꯤ ꯑꯍꯟꯁꯤꯡ ꯆꯍꯤ ꯀꯌꯥ ꯍꯥꯏꯔꯣꯏ, ꯑꯗꯣ ꯑꯉꯥꯡꯁꯤꯡ ꯍꯧꯖꯤꯛ ꯑꯩꯒꯤ ꯏꯆꯥꯁꯤꯡ ꯏꯁꯨꯁꯤꯡ ꯑꯉꯥꯡ ꯑꯣꯏꯔꯤꯉꯩꯗ ꯗꯤꯁꯤꯄ꯭ꯂꯤꯟ ꯂꯩꯔꯛꯄ, ꯑꯉꯥꯡ ꯑꯣꯏꯔꯤꯉꯩꯗ ꯁꯦꯀ꯭ꯔꯤꯐꯥꯏꯁ ꯂꯩꯔꯛꯄ, ꯑꯉꯥꯡ ꯑꯣꯏꯔꯤꯉꯩꯗ ꯃꯌꯥꯝꯗ ꯄꯨꯟꯕꯒꯤ ꯁ꯭ꯄꯤꯔꯤꯠ, ꯃꯌꯥꯝꯒꯤ ꯇꯤꯟꯅꯕꯗꯨꯅ ꯄꯥꯡꯒꯜꯅꯤ ꯍꯥꯏꯅ ꯑꯩꯅ ꯃꯩꯇꯩ ꯁꯥꯍꯤꯇ꯭ꯌ ꯍꯥꯏꯅ ꯂꯥꯏꯔꯤꯛ ꯑꯃ ꯇꯝꯂꯝꯃꯦ꯫ ꯃꯇꯝꯗꯨꯗ ꯑꯩꯒꯤ ꯑꯣꯖꯥ RK ꯁ꯭ꯀꯨꯜꯗ ꯑꯣꯖꯥ ꯔꯥꯄꯩ ꯍꯧꯖꯤꯛ ꯂꯩꯔꯤꯕ꯭ꯔꯥ ꯂꯩꯇ꯭ꯔꯥ ꯈꯪꯗ꯭ꯔꯦ꯫ ꯑꯣꯖꯥ ꯔꯥꯄꯩ ꯈꯔ ꯑꯣꯖꯥ ꯀꯨꯂꯥ ꯍꯥꯏꯅ ꯄꯕ꯭ꯂꯤꯛ ꯑꯦꯗꯃꯤꯅꯤꯁꯇ꯭ꯔꯦꯁꯟꯒꯤ ꯑꯩꯒꯤ ꯑꯣꯖꯥꯁꯤꯡꯁꯨ ꯑꯩ ꯍꯧꯖꯤꯛ ꯅꯤꯡꯁꯤꯡꯂꯦ꯫ ꯉꯁꯥꯏ ꯃꯥꯔꯕꯜꯁ ꯅꯈꯣꯏꯅ ꯍꯦꯛ ꯇꯧꯕꯗ ꯑꯩꯅ NCCꯗ ꯑꯣꯖꯥ ꯔꯥꯄꯩꯒꯤ ꯃꯈꯥꯗ NCC ꯑꯩꯈꯣꯏꯁꯤ ꯑꯩꯒꯤ ꯁꯥꯔꯇꯤꯐꯤꯀꯦꯠꯇꯤ Bꯁꯨ Cꯁꯨ ꯐꯪꯗꯦ, ꯑꯗꯨ ꯖꯁ NCC ꯇꯧꯔꯝꯕꯒꯤ ꯃꯍꯩꯁꯤ ꯑꯩ ꯐꯪꯕꯅꯤ꯫ ꯃꯔꯝꯗꯤ ꯑꯩ ꯗꯤꯁꯤꯄ꯭ꯂꯤꯟ ꯇꯝꯈꯤꯕꯅꯤ꯫ ꯑꯩꯅ ꯍꯧꯖꯤꯛ ꯃꯁꯤ ꯄꯥꯅꯤꯡꯕꯅꯤ꯫ ꯑꯉꯥꯡ ꯑꯣꯏꯔꯤꯉꯩꯗꯒꯤ ꯗꯤꯁꯤꯄ꯭ꯂꯤꯟꯁꯤ ꯑꯁꯤꯒꯨꯝꯕ ꯌꯥꯎꯁꯪꯁꯤꯗ, ꯑꯁꯤꯒꯨꯝꯕ ꯑꯍꯟꯁꯤꯡꯅ ꯇꯧꯕꯤꯔꯝꯕ ꯁꯤꯗ ꯅꯈꯣꯏꯒꯤ ꯗꯤꯁꯤꯄ꯭ꯂꯤꯟ, ꯅꯈꯣꯏꯒꯤ ꯁꯦꯀ꯭ꯔꯤꯐꯥꯏꯁ, ꯂꯩꯀꯥꯏꯒꯤꯗꯃꯛ ꯁꯦꯀ꯭ꯔꯤꯐꯥꯏꯁ ꯇꯧꯕꯤꯕ, ꯏꯃꯨꯡꯒꯤꯗꯃꯛ ꯁꯦꯀ꯭ꯔꯤꯐꯥꯏꯁ ꯇꯧꯕꯤꯕ, ꯃꯅꯤꯄꯨꯔꯒꯤꯗꯃꯛ ꯁꯦꯀ꯭ꯔꯤꯐꯥꯏꯁ ꯇꯧꯔꯤꯕ, ꯇꯧꯕꯤꯒꯗꯕ, ꯇꯧꯕꯤꯕ ꯅꯣꯏ ꯃꯌꯥꯝꯕꯨ ꯀꯣꯟꯅ ꯅꯈꯣꯏꯁꯦ, ꯅꯈꯣꯏ ꯈꯪꯔꯛꯀꯅꯤ꯫ ꯑꯩꯁꯨ ꯃꯇꯝ ꯑꯃꯗ ꯃꯁꯤ ꯍꯥꯏꯕꯗ ꯃꯤꯗꯤ ꯑꯩꯒꯤ ꯕꯦꯛꯒ꯭ꯔꯥꯎꯟ, ꯃꯥꯒꯤ ꯕꯦꯛꯒ꯭ꯔꯥꯎꯟ ꯍꯥꯏꯕꯗ ꯑꯩꯗꯤ ꯏꯃꯨꯡ ꯑꯐꯕꯗ ꯔꯣꯌꯦꯜ ꯐꯦꯃꯤꯂꯤ ꯂꯥꯛꯄꯅꯤ ꯍꯥꯏꯕ ꯌꯥꯝꯅ ꯁꯥꯁꯤꯟꯃꯜꯂꯦ꯫ ꯑꯩꯗꯤ ꯑꯗꯨ ꯁꯨꯡꯍꯥꯏ ꯍꯥꯏꯗꯦ꯫ ꯑꯩꯁꯤ ꯉꯁꯥꯏ ꯑꯩꯅ ꯆꯦꯡ ꯄꯨꯕꯒꯤ ꯋꯥꯔꯤꯁꯨ ꯇꯧꯔꯦ꯫ ꯑꯩꯁꯤ ꯍꯥꯔꯥ ꯌꯨꯝꯁꯤꯗ ꯔꯨꯝ ꯑꯃꯗꯨꯗ ꯂꯩꯔꯤꯉꯩꯗ ꯁꯥꯏꯀꯜ ꯑꯃꯈꯛ ꯂꯩꯔꯒ ꯃꯗꯨ ꯊꯧꯔꯒ, ꯁꯥꯏꯀꯜꯒꯤ ꯃꯃꯤꯡꯁꯨ ꯍꯔꯀꯨꯂꯤꯁ ꯀꯧꯔꯝꯃꯦ, ꯁꯥꯏꯀꯜ ꯃꯃꯤꯡꯁꯦ꯫ ꯃꯁꯤ ꯊꯧꯔꯒ ꯊꯥꯕꯜ ꯆꯣꯡꯕ ꯆꯠꯄ ꯌꯥꯎꯁꯪꯁꯤ ꯑꯩꯈꯣꯏ ꯐꯖꯅ ꯏꯟꯖꯣꯏ ꯇꯧꯔꯝꯕꯅꯤ꯫ ꯃꯇꯝ ꯑꯗꯨꯗ ꯍꯧꯖꯤꯛꯀꯤ ꯂꯩꯔꯤꯕ ꯑꯩꯈꯣꯏ ꯃꯅꯤꯄꯨꯔ, ꯑꯩꯒꯤ ꯃꯅꯤꯄꯨꯔ ꯁꯤꯒ ꯍꯥꯟꯅ ꯂꯩꯔꯝꯕ ꯑꯩꯈꯣꯏ ꯃꯇꯝꯗ ꯃꯅꯤꯄꯨꯔꯁꯤ ꯈꯖꯤꯛꯇꯪ ꯈꯔ ꯒꯦꯞꯇꯤ ꯂꯩꯔꯝꯕꯅꯤꯀꯣ꯫ ꯑꯗꯨꯗꯤ ꯁꯦꯡꯅ ꯍꯥꯏꯒꯦ, ꯃꯇꯝꯗꯨꯗ ꯍꯥꯎ ꯃꯆꯥ, ꯃꯩꯇꯩ ꯃꯆꯥ, ꯀꯔꯤ ꯀꯔꯤ ꯃꯆꯥ ꯍꯥꯏꯅ ꯈꯖꯤꯛꯇꯪ ꯈꯔ ꯂꯥꯞꯊꯣꯛꯄ ꯑꯃ ꯂꯩꯔꯝꯕꯅꯦ꯫ ꯑꯩꯈꯣꯏꯅ, ꯑꯩꯁꯤ ꯃꯩꯇꯩ ꯌꯥꯝ ꯁꯥꯅꯤꯡꯕꯅꯤ꯫ ꯅꯣꯏꯗꯤ ꯍꯥꯎ ꯃꯆꯥ ꯁꯥꯅꯤꯡ, ꯇꯥꯡꯈꯨꯜ ꯁꯥꯅꯤꯡꯕ ꯑꯗꯨꯗꯤ ꯈꯪꯗ꯭ꯔꯦ꯫ ꯑꯩꯅ ꯊꯥꯕꯜ ꯆꯣꯡꯕ ꯆꯠꯄꯗ ꯑꯩ ꯍꯧꯖꯤꯛꯁꯤꯅ ꯍꯪꯒꯥꯝ ꯊꯥꯎꯁꯤ ꯈꯨꯠꯇ ꯐꯖꯅ ꯇꯧꯔꯒ ꯁꯛ ꯑꯁꯤꯗꯤ ꯃꯩꯇꯩꯁꯨ ꯈꯔ ꯃꯥꯜꯂꯝꯕꯅꯤ ꯃꯇꯝꯗꯨꯗꯗꯤ, ꯏꯀꯪ ꯀꯪꯅ꯫ ꯑꯩꯅ ꯈꯨꯠ ꯄꯥꯏꯕ, ꯅꯨꯄꯤꯁꯤꯡꯅ ꯈꯨꯠ ꯄꯥꯏꯕ ꯆꯪꯗ ꯑꯩꯁꯤ ꯍꯥꯎ ꯃꯆꯥꯅꯤ ꯁꯨꯛꯈꯪ ꯈꯪꯗꯕꯅꯤ꯫ ꯃꯩꯇꯩꯂꯣꯟꯗꯤ ꯍꯧꯖꯤꯛꯁꯨ ꯑꯗꯨꯝ ꯄꯪꯈꯣꯏ ꯈꯣꯏꯔꯒ ꯉꯥꯡꯕꯅꯤꯅ, ꯂꯣꯟꯁꯤꯗꯤ ꯋꯥꯔꯤꯗꯤ ꯁꯨꯛꯁꯥ ꯁꯥꯗꯕ꯫ ꯈꯨꯠꯇꯤ ꯍꯦꯛ ꯆꯪꯂꯒ ꯐꯥꯔꯒ ꯊꯥꯕꯜꯁꯤ ꯀꯟꯅ ꯆꯣꯡꯔꯝꯕꯅꯤ꯫ ꯑꯩ ꯍꯥꯎ ꯃꯆꯥꯅꯤ ꯈꯪꯗꯦ, ꯑꯩꯉꯣꯟꯗ ꯈꯨꯠ ꯄꯤꯔꯣꯏ, ꯃꯥꯡꯉꯦ ꯍꯥꯏꯒꯗ꯭ꯔꯥꯅ ꯀꯤꯔꯝꯕꯅꯤ꯫ ꯍꯧꯖꯤꯛꯇꯤ ꯑꯗꯨ ꯂꯩꯇ꯭ꯔꯦ꯫ ꯉꯔꯥꯡꯃꯛꯇꯁꯨ ꯑꯩꯅ ꯍꯔꯥꯎꯕ ꯃꯌꯥꯝꯗ ꯍꯥꯏꯒꯦ, ꯑꯩꯒꯤ ꯈꯨꯟꯗꯒꯤ ꯅꯥꯒꯥꯃꯄꯥꯟ ꯁ꯭ꯋꯥꯏꯗ ꯔꯤꯝꯁ ꯔꯣꯗ ꯍꯥꯏꯅꯔꯒ ꯇꯦꯈꯦꯜꯂꯝꯕꯝ, ꯔꯇꯟ ꯇꯦꯈꯦꯜꯂꯝꯕꯝ ꯍꯥꯏꯕ ꯂꯨꯍꯣꯡꯕ ꯃꯩꯇꯩ ꯅꯨꯄꯥ ꯑꯁꯤꯅ ꯑꯩꯒꯤ ꯈꯨꯟꯒꯤ ꯅꯨꯄꯤꯁꯤ ꯂꯨꯍꯣꯡꯕꯗ ꯁꯛꯇꯤ ꯑꯩꯒꯤ ꯅꯨꯄꯤ, ꯑꯗꯣ ꯑꯩꯒꯤ ꯈꯨꯟꯒꯤ ꯅꯨꯄꯤꯅ ꯌꯥꯝ ꯊꯤꯅ ꯐꯩ꯫ ꯑꯗꯨ ꯑꯣꯏꯔꯁꯨ ꯏꯃꯨꯡꯅ ꯌꯥꯗ꯭ꯔꯕꯁꯨ ꯍꯧꯖꯤꯛꯁꯤꯗꯤ ꯆꯤꯡꯗꯝ ꯈꯥꯏꯗ꯭ꯔꯦ ꯍꯥꯏꯕꯒꯤ ꯋꯥꯈꯜꯂꯣꯟꯗꯨ ꯂꯩꯔꯒ ꯃꯕꯥꯅꯤꯒꯤ ꯅꯨꯡꯁꯤꯕꯗꯤ ꯏꯃꯨꯡ ꯑꯅꯤꯅ ꯃꯁꯤ ꯂꯨꯍꯣꯡꯕꯤꯔꯒ ꯉꯔꯥꯡꯁꯤ ꯌꯥꯝ ꯍꯔꯥꯎꯅ ꯑꯩꯈꯣꯏ ꯈ꯭ꯔꯤꯁꯇꯤꯌꯥꯟꯒꯤ ꯂꯨꯍꯣꯡꯕꯁꯨ ꯇꯧꯔꯦ꯫ ꯍꯌꯦꯡ ꯍꯪꯆꯤꯠꯇ ꯑꯩꯈꯣꯏ ꯃꯩꯇꯩ ꯏꯆꯤꯟ ꯏꯅꯥꯎꯁꯤꯡꯒꯤ ꯊꯛꯅꯒꯤ ꯑꯗꯨꯁꯨ ꯃꯇꯨꯡ ꯏꯟꯅ ꯇꯧꯔꯛꯀꯅꯤ꯫ ꯃꯇꯨꯡꯗ ꯃꯣꯏꯅ ꯍꯥꯎ ꯇꯧꯒꯦꯁꯨ ꯈꯨꯁꯤ, ꯈ꯭ꯔꯤꯁꯇꯤꯌꯥꯟ ꯇꯧꯒꯦꯁꯨ ꯈꯨꯁꯤ, ꯍꯤꯟꯗꯨ ꯇꯧꯒꯦꯁꯨ ꯈꯨꯁꯤ꯫ ꯑꯩꯒꯤ ꯍꯔꯥꯎꯕ ꯑꯩ ꯑꯗꯨꯝ ꯐꯣꯡꯗꯣꯛꯆꯕꯅꯤ꯫ ꯑꯩꯒꯤ ꯇ꯭ꯔꯥꯏꯕꯦꯜ ꯃꯔꯛꯇꯁꯨ ꯃꯩꯇꯩ ꯅꯤꯉꯣꯜ ꯂꯧꯕ ꯑꯅꯤ ꯑꯍꯨꯝ ꯌꯥꯎꯕꯅꯤ꯫ ꯑꯗꯨꯒ ꯑꯩꯒꯤ ꯈ꯭ꯋꯥꯏꯗꯒꯤ ꯅꯤꯉꯣꯜ ꯌꯥꯝꯕꯁꯤ ꯑꯩꯒꯤ ꯏꯃꯨꯡꯅꯤꯀꯣ꯫ ꯍꯧꯖꯤꯛ ꯉꯁꯥꯏ ꯑꯩꯅ ꯄꯜꯂꯤꯕ ꯑꯣꯖꯥ ꯀꯥꯕ ꯑꯁꯤꯅ ꯆꯂꯥꯎ ꯇꯨꯁꯣꯝ ꯍꯥꯏꯕ ꯖꯒꯥ ꯑꯁꯤ ꯑꯩꯈꯣꯏ ꯃꯅꯤꯄꯨꯔꯒꯤ ꯂꯝꯅꯦ꯫ ꯃꯣꯏꯅ ꯀꯣꯏꯔꯛꯄꯁꯦ ꯉꯝꯕꯁꯤ, ꯆꯤꯡꯗ ꯆꯠꯄ ꯉꯝꯕꯁꯤ ꯑꯍꯟꯁꯤꯡꯅ ꯃꯣꯏꯒꯤꯗꯃꯛꯇ ꯍꯧꯖꯤꯛ ꯃꯅꯤꯄꯨꯔ ꯑꯩꯈꯣꯏ ꯄ꯭ꯔꯖꯥꯁꯤꯡꯅ ꯍꯧꯖꯤꯛ ꯆꯤꯡꯗ ꯆꯠꯄ, ꯃꯣꯏꯅ ꯄꯦꯅꯤꯇ꯭ꯔꯦꯠ ꯇꯧꯔꯝꯕꯗꯒꯤ ꯃꯁꯤ ꯊꯣꯔꯛꯄꯅꯤ꯫ ꯑꯩꯅ ꯑꯩꯒꯤ ꯀꯣꯂꯤꯛꯁꯤꯡ, ꯃꯤꯅꯤꯁꯇꯔꯁꯤꯡ, MLAꯁꯤꯡꯗꯁꯨ ꯍꯥꯏꯕꯅꯦ, ꯆꯤꯡꯗ ꯑꯦꯅꯤ ꯀ꯭ꯂꯕꯅ, ꯑꯦꯅꯤ ꯈꯨꯟꯅ, ꯚꯤꯂꯦꯖꯁꯤꯡꯅ ꯆꯤꯐ ꯒꯦꯁ ꯀꯧꯕꯗ ꯅꯈꯣꯏ ꯈꯔ ꯆꯠꯄꯤꯔꯣ꯫ ꯑꯩꯗꯤ ꯈꯨꯟ ꯑꯗꯨꯒꯤ, ꯑꯦꯔꯤꯌꯥꯗꯨꯒꯤ ꯑꯣꯏꯔꯒ ꯑꯩꯅ ꯑꯃꯨꯛ ꯆꯤꯐ ꯒꯦꯁ ꯇꯧꯕ ꯍꯥꯏꯕꯁꯨ ꯑꯩ ꯄꯥꯝꯗꯦ꯫ ꯑꯗꯨꯅ ꯑꯣꯅꯔꯦꯕꯜ MLAꯁꯤꯡ, ꯃꯤꯅꯤꯁꯇꯔꯁꯤꯡꯅꯁꯨ ꯍꯧꯖꯤꯛ ꯆꯤꯡꯗ ꯑꯌꯥꯝꯕꯁꯤ ꯆꯤꯐ ꯒꯦꯁ ꯇꯧꯔꯒ, ꯑꯩꯁꯨ ꯇꯝꯄꯥꯛꯇ ꯐꯪꯁꯟ ꯈꯨꯗꯤꯡꯗ ꯑꯩꯒꯤ ꯂꯣꯟꯅ ꯈꯩꯇꯛ ꯈꯩꯇꯛ ꯑꯣꯏꯅ ꯉꯥꯡꯂꯕꯁꯨ, ꯑꯩꯈꯣꯏ ꯑꯣꯅꯔꯦꯕꯜ ꯆꯤꯐ ꯃꯤꯅꯤꯁꯇꯔꯅ ꯍꯥꯏꯈꯤꯕ ꯑꯃ ꯂꯩꯕꯅꯦ, "ꯀꯥꯁꯤꯝ, ꯅꯪꯅ ꯉꯥꯡꯉꯤꯕ ꯃꯩꯇꯩꯂꯣꯟꯁꯤꯒ ꯚꯥꯞ ꯇꯥꯗ ꯉꯝꯗ꯭ꯔꯦ, ꯀꯔꯤ ꯉꯥꯡꯕ꯭ꯔꯥ?" ꯍꯥꯏꯕꯁꯨ ꯑꯩꯅ ꯐꯥꯒꯤ ꯇꯧꯕꯁꯨ ꯂꯩꯕꯅꯦ꯫ ꯑꯗꯨꯁꯨ ꯑꯩꯗꯤ ꯑꯩꯅꯤ, ꯅꯣꯏꯁꯨ ꯑꯩꯒꯤ ꯂꯣꯟ ꯉꯥꯡꯕ ꯅꯣꯏꯁꯨ ꯉꯝꯃꯣꯏꯕ꯫ ꯑꯗꯨꯅ ꯍꯧꯖꯤꯛꯁꯤ ꯑꯩꯅ ꯂꯥꯁ ꯍꯥꯏꯖꯅꯤꯡꯕꯅꯦ, ꯑꯁꯤꯒꯨꯝꯕ ꯇꯟꯖꯥꯁꯤ ꯅꯈꯣꯏꯅ ꯀꯌꯥ ꯅꯨꯡꯉꯥꯏꯕ ꯖꯒꯥꯗ ꯆꯠꯂꯝꯂꯕꯁꯨ, ꯏꯆꯥꯁꯤꯡ, ꯅꯪꯒꯤ ꯂꯥꯁ ꯔꯥꯏꯠ, ꯅꯪꯒꯤ ꯂꯥꯁ ꯖꯔꯅꯤꯁꯤ ꯂꯩꯀꯥꯏꯁꯤ ꯑꯣꯏꯒꯗꯕꯅꯤ, ꯚꯤꯂꯦꯖꯁꯤ ꯑꯣꯏꯒꯗꯕꯅꯤ꯫ ꯅꯣꯏꯅ ꯂꯩꯀꯥꯏ ꯑꯣꯏꯕ ꯋꯥꯅꯤ, ꯃꯁꯤ ꯚꯤꯂꯦꯖ ꯍꯥꯏꯕꯁꯨ ꯑꯩꯈꯣꯏꯗꯗꯤ ꯑꯩꯁꯨ ꯂꯧꯅꯤꯡꯉꯦ꯫ ꯁꯤꯒꯨꯝꯕꯁꯤꯗ ꯏꯆꯥꯁꯤꯡꯅꯁꯨ ꯀꯌꯥ ꯅꯨꯡꯉꯥꯏꯕ ꯖꯒꯥ ꯆꯠꯂꯕꯁꯨ, ꯅꯈꯣꯏꯅ ꯂꯩꯀꯥꯏꯁꯤ, ꯁꯤꯇꯤꯖꯟ ꯀ꯭ꯂꯕ, ꯅꯈꯣꯏ ꯍꯧꯖꯤꯛ ꯂꯩꯔꯤꯕ ꯁꯣꯏꯕꯝ ꯂꯩꯀꯥꯏꯁꯤꯗꯤ ꯅꯈꯣꯏ ꯀꯥꯎꯒꯅꯨꯀꯣ꯫ ꯃꯁꯤ ꯀꯥꯎꯕ ꯃꯇꯝꯗ ꯅꯪꯅ ꯑꯆꯧꯕ ꯑꯣꯏꯔꯁꯨ ꯅꯪꯒꯤ ꯍꯧꯔꯛꯐꯝ ꯈꯪꯗ꯭ꯔꯗꯤ ꯅꯪꯁꯤ ꯃꯤ, ꯅꯪꯁꯤ ꯄꯔꯐꯦꯛ ꯑꯣꯏꯗ꯭ꯔꯤ꯫ ꯂꯥꯁꯇ ꯑꯩꯈꯣꯏꯅ ꯍꯧꯖꯤꯛꯁꯤ ꯉꯁꯤ ꯅꯨꯃꯤꯠꯁꯤꯗ ꯃꯥꯔꯆ ꯄꯥꯁ ꯇꯧꯔꯤꯕ ꯑꯗꯣ ꯕꯦꯟ ꯄꯥꯔꯇꯤ ꯑꯁꯥꯝ ꯔꯥꯏꯐꯜꯒꯤꯁꯨ, ꯑꯗꯨꯒ ꯑꯩꯈꯣꯏꯒꯤ ꯃꯅꯤꯄꯨꯔ ꯔꯥꯏꯐꯜ, ꯑꯩꯗꯤ ꯃꯅꯤꯄꯨꯔ ꯔꯥꯏꯐꯜ ꯑꯣꯏꯅ ꯑꯣꯏ, ꯀꯔꯝꯕ ꯕꯦꯟꯅꯣ ꯈꯪꯗꯦ꯫ ꯅꯣꯏ ꯃꯌꯥꯝꯅꯁꯨ ꯉꯁꯥꯏꯒꯤ ꯅꯈꯣꯏꯅ ꯕꯦꯟ ꯇꯧꯕꯗꯨꯁꯨ ꯈ꯭ꯔꯤꯁꯇꯤꯌꯥꯟꯒꯤ ꯁꯣꯡꯁꯨ ꯇꯧꯕ, ꯑꯃꯁꯨ ꯅꯈꯣꯏꯒꯤ ꯀꯩꯅꯣ ꯈꯣꯡꯕꯁꯤ, ꯃꯁꯤ ꯇꯥꯕꯗꯁꯨ ꯌꯦꯡꯕꯗꯁꯨ ꯌꯥꯝ ꯐꯖꯩ꯫ ꯑꯗꯨꯅ ꯍꯧꯖꯤꯛꯁꯤ ꯑꯩꯈꯣꯏ ꯃꯅꯤꯄꯨꯔꯁꯤ ꯊꯥꯞꯇ꯭ꯔꯦ, ꯑꯩꯈꯣꯏ ꯍꯥꯟꯅꯒꯤ ꯃꯅꯤꯄꯨꯔꯁꯨ ꯅꯠꯇ꯭ꯔꯦ꯫ ꯍꯧꯖꯤꯛꯀꯤ ꯑꯩꯈꯣꯏꯒꯤ ꯂꯨꯆꯤꯡꯕ ꯑꯣꯅꯔꯦꯕꯜ ꯆꯤꯐ ꯃꯤꯅꯤꯁꯇꯔ ꯃꯈꯥꯗ ꯁꯤꯔꯣꯏ ꯂꯤꯂꯤ ꯑꯍꯥꯟꯕ 2017ꯗ ꯀꯟꯇꯤꯅ꯭ꯌꯨꯁꯂꯤ ꯑꯩꯅ ꯆꯍꯤ 4ꯁꯦ ꯑꯩꯅ ꯑꯣꯔꯒꯅꯥꯏꯖꯤꯡ ꯆꯤꯌꯔꯃꯦꯟ ꯑꯣꯏꯅ ꯏꯆꯤꯟ ꯏꯅꯥꯎ ꯃꯩꯇꯩ ꯃꯆꯥꯁꯤꯡꯁꯨ ꯎꯈ꯭ꯔꯨꯜꯗ maximum in terms of thousand, thousandꯗ ꯂꯥꯛꯄꯤꯕ, ꯑꯗꯨꯒ ꯂꯩꯀꯥꯏꯁꯤꯒꯤ ꯆꯦꯛꯀꯣꯟꯁꯤꯗ ꯑꯍꯟꯁꯤꯡ ꯈꯔ ꯑꯃꯁꯨ ꯁꯤꯔꯣꯏꯗ ꯎꯅꯕ ꯐꯪꯉꯦ꯫ ꯑꯗꯨꯗꯁꯨ ꯅꯣꯏ ꯃꯌꯥꯝꯅ ꯂꯥꯛꯄꯤꯗꯨꯅ ꯑꯩꯈꯣꯏꯅꯁꯨ ꯅꯈꯣꯏꯗꯁꯨ ꯁꯉꯥꯏꯗꯁꯨ ꯃꯦꯛꯁꯤꯃꯝ ꯂꯥꯛꯑꯦ, ꯅꯈꯣꯏꯅꯁꯨ ꯑꯩꯈꯣꯏꯗ ꯃꯦꯛꯁꯤꯃꯝ ꯂꯥꯛꯑꯦ꯫ ꯑꯗꯨꯕꯨ ꯍꯥꯏꯔꯤꯕ ꯑꯃꯒ ꯑꯃ ꯄꯨꯟꯁꯤꯟꯕ ꯌꯥꯕꯗꯤ ꯁ꯭ꯄꯣꯔꯠꯁꯅꯤ꯫ ꯁ꯭ꯄꯣꯔꯠꯁꯤꯗꯗꯤ ꯃꯁꯤꯗꯤ ꯐꯣꯜꯁꯤꯗꯤ, ꯃꯁꯤꯗꯤ ꯃꯨꯁꯂꯤꯝꯅ ꯀꯥꯎꯈꯤꯕ ꯐꯣꯜꯗꯨ ꯑꯩ ꯀꯥꯎꯔꯣꯏ ꯍꯥꯏꯕ ꯂꯩꯇ꯭ꯔꯕꯅꯤ꯫ ꯍꯤꯟꯗꯨ ꯃꯆꯥꯅꯁꯨ ꯑꯗꯨ ꯀꯥꯎꯒꯗꯕꯅꯤ, ꯈ꯭ꯔꯤꯁꯇꯤꯌꯥꯟꯁꯨ ꯀꯥꯎꯔꯣꯏ꯫ ꯗꯤꯁꯤꯄ꯭ꯂꯤꯟ ꯍꯥꯏꯕꯁꯤ ꯑꯩꯈꯣꯏꯒꯤ ꯁ꯭ꯄꯣꯔꯠꯁꯀꯤ ꯊ꯭ꯔꯨꯗ ꯑꯩꯈꯣꯏ ꯃꯅꯤꯄꯨꯔꯁꯦ, ꯑꯩꯈꯣꯏꯒꯤ ꯁ꯭ꯄꯣꯔꯠꯁꯤꯅꯁꯨ ꯑꯩꯈꯣꯏꯒꯤ ꯃꯁꯤ ꯔꯤꯂꯦꯁꯟꯁꯤꯞ ꯀ꯭ꯂꯕ ꯇꯧꯕꯗ ꯃꯁꯤ ꯃꯥꯁꯤꯁꯨ ꯅꯝꯕꯔ 1ꯅꯤ ꯍꯥꯏꯅ ꯑꯩ ꯂꯧꯖꯩ꯫ ꯑꯩꯈꯣꯏꯒꯤ ꯀꯜꯆꯔꯦꯜ ꯊ꯭ꯔꯨꯗꯁꯨ ꯍꯧꯖꯤꯛ ꯁꯤꯔꯣꯏ ꯂꯤꯂꯤꯗ ꯐꯦꯁꯇꯤꯚꯦꯜꯗꯁꯨ ꯏꯆꯤꯟ ꯏꯅꯥꯎ ꯇꯝꯄꯥꯛꯀꯤ ꯀꯜꯆꯔꯦꯜ ꯅꯈꯣꯏ ꯃꯌꯥꯝꯁꯤ ꯀꯧꯔꯒ ꯑꯌꯥꯝꯕꯁꯤ ꯑꯩꯈꯣꯏꯒꯤ ꯄꯔꯐꯣꯔꯝ ꯇꯧꯕꯁꯨ ꯅꯈꯣꯏꯅꯁꯨ ꯈꯪꯔꯝꯅꯤ꯫ ꯑꯗꯨꯒ ꯍꯧꯖꯤꯛ ꯁꯉꯥꯏꯗꯁꯨ ꯑꯇꯩ ꯑꯇꯩ ꯑꯦꯅꯤ ꯗꯤꯁꯤꯄ꯭ꯂꯤꯟꯗꯁꯨ ꯑꯩꯈꯣꯏꯒꯤ ꯇ꯭ꯔꯥꯏꯕꯦꯜꯁꯤꯡꯒꯤ ꯀꯜꯆꯔꯦꯜ ꯇ꯭ꯔꯨꯞꯁꯨ ꯀꯧꯕꯤꯕ꯫ ꯍꯧꯖꯤꯛ ꯂꯩꯔꯤꯕ ꯁꯔꯀꯥꯔꯁꯤꯗ ꯑꯩꯅ ꯊꯥꯒꯠꯅꯤꯡꯕꯁꯦ, ꯃꯔꯨꯑꯣꯏꯅ ꯃꯁꯤ ꯍꯧꯖꯤꯛꯁꯤ ꯆꯤꯡꯗꯝ ꯈꯥꯏꯗꯅ ꯀꯜꯆꯔꯦꯜ ꯑꯦꯛꯁꯆꯦꯟꯖ ꯄ꯭ꯔꯣꯒ꯭ꯔꯥꯝ, ꯑꯗꯨꯒ ꯁ꯭ꯄꯣꯔꯠꯁꯇ ꯍꯧꯖꯤꯛ ꯑꯩꯈꯣꯏꯒꯤ ꯀ꯭ꯂꯕ ꯌꯥꯝ ꯂꯩꯔꯤ, ꯃꯁꯤꯗꯁꯨ ꯑꯩꯈꯣꯏꯒꯤ ꯃꯤꯁꯨ ꯌꯥꯝ ꯌꯥꯎꯔꯤ꯫ ꯑꯗꯨꯅ ꯃꯁꯤꯗ ꯁ꯭ꯄꯣꯔꯠꯁꯤꯗ ꯃꯤꯛꯁ ꯇꯧꯕ ꯌꯥꯕ ꯀꯜꯆꯔ, ꯆꯔꯆꯇꯁꯨ ꯃꯤꯛꯁ ꯇꯧꯕ ꯌꯥꯗꯦ, ꯇꯦꯝꯄꯜꯗꯁꯨ ꯌꯥꯗꯦ, ꯃꯈꯣꯏꯁꯨ ꯌꯥꯅꯗꯕꯅꯤ꯫ ꯑꯗꯨꯕꯨ ꯁ꯭ꯄꯣꯔꯠꯁ ꯑꯩꯈꯣꯏ ꯂꯝꯗꯝ ꯑꯃꯗꯅꯤ ꯍꯥꯏꯅ ꯇꯧꯔꯒ ꯃꯤꯛꯁ ꯇꯧꯕ ꯌꯥꯕ, ꯄꯨꯟꯅ ꯇꯧꯃꯤꯟꯅꯕ ꯌꯥꯕ ꯍꯥꯏꯕꯁꯤ ꯁ꯭ꯄꯣꯔꯠꯁꯤ ꯑꯃꯠꯇꯅꯤ ꯍꯥꯏꯅ ꯑꯩ ꯁꯤ ꯊꯝꯒꯦ꯫ ꯑꯩꯈꯣꯏ ꯃꯌꯥꯝꯕꯨ ꯏꯁꯣꯔꯅ ꯉꯁꯤ ꯁꯤꯖꯟ ꯇꯝꯅ 53 ꯌꯥꯎꯕ ꯁ꯭ꯄꯣꯔꯠꯁ ꯐꯦꯁꯇꯤꯚꯦꯜ 2023ꯁꯤꯗ ꯂꯥꯛꯄꯤꯔꯤꯕ ꯏꯆꯥꯁꯤꯡ, ꯃꯔꯨꯑꯣꯏꯅ ꯍꯧꯖꯤꯛ ꯑꯍꯟꯁꯤꯡꯁꯤ ꯑꯩꯈꯣꯏ ꯄꯨꯟꯁꯤꯗꯤ ꯂꯣꯏꯔꯕꯅꯤ꯫ ꯅꯣꯏꯅ ꯁꯤꯇꯤꯖꯟ ꯀ꯭ꯂꯕꯁꯤ ꯐꯖꯅ ꯃꯣꯏꯅ ꯍꯧꯗꯣꯛꯂꯤꯕ ꯃꯣꯏꯕꯨꯁꯨ ꯀꯧꯒꯅꯨ, ꯏꯀꯥꯏ ꯈꯨꯝꯕ, ꯔꯦꯁꯄꯦꯛꯇꯨ ꯊꯝꯃꯣ꯫ ꯑꯗꯣ ꯂꯥꯛꯀꯗꯕ ꯆꯍꯤꯁꯤꯗꯁꯨ ꯅꯈꯣꯏ ꯃꯌꯥꯝꯅꯁꯨ ꯁꯤꯇꯤꯖꯟ ꯀ꯭ꯂꯕ ꯍꯥꯏꯅ ꯑꯩꯅ ꯁꯔꯀꯥꯔꯒꯤ ꯐꯦꯁꯇꯤꯚꯦꯜ, ꯁꯣꯔꯤ, ꯐꯪꯁꯟ ꯀꯌꯥ ꯆꯠꯂꯁꯨ ꯉꯁꯤ ꯅꯨꯃꯤꯠꯁꯤ ꯑꯩꯈꯣꯏ ꯆꯤꯐ ꯒꯦꯁ ꯃꯤꯁ ꯇꯧꯁꯨ ꯑꯁ ꯌꯥꯝ ꯃꯤꯁ ꯇꯧꯔꯝꯅꯤ꯫ ꯃꯁꯤꯗ ꯉꯁꯤ ꯁꯤꯜꯂꯤꯕꯁꯦ ꯋꯥꯟ ꯑꯣꯐ the best. ꯑꯩ ꯌꯥꯝ ꯊꯥꯒꯠꯆꯔꯤꯀꯣ ꯄ꯭ꯔꯖꯥꯁꯤꯡ, ꯑꯩꯈꯣꯏ ꯅꯈꯣꯏ ꯂꯩꯀꯥꯏꯁꯤꯗ ꯂꯩꯕ ꯌꯥꯝ ꯊꯥꯒꯠꯆꯔꯤ꯫ ꯃꯊꯪꯗꯗꯤ ꯁꯉꯥꯏ ꯐꯦꯁꯇꯤꯚꯦꯜ ꯍꯣꯏ ꯁꯤꯔꯣꯏ ꯐꯥꯎꯁꯨ ꯅꯣꯏꯅ ꯁ꯭ꯄꯣꯟꯁꯔ ꯇꯧꯕꯤꯅ ꯐꯒꯗꯕ ꯃꯥꯜꯂꯦ꯫ ꯉꯁꯤ ꯅꯨꯃꯤꯠꯁꯦ ꯌꯥꯝ ꯐꯖꯅ ꯇꯧꯕꯤꯈ꯭ꯔꯦ꯫ ꯑꯗꯣ ꯅꯈꯣꯏ ꯃꯌꯥꯝꯗ ꯑꯩ ꯕꯦꯐꯥꯔ ꯋꯥꯁꯨ ꯔꯦꯁꯄꯦꯛ ꯀꯅꯥꯉꯣꯟꯗꯁꯨ ꯑꯩ ꯄꯤꯗꯦ꯫ ꯑꯗꯨ ꯑꯣꯏꯔꯁꯨ ꯅꯈꯣꯏ ꯃꯌꯥꯝꯅ ꯃꯇꯝꯁꯨ ꯂꯩꯔꯛꯇꯕꯅꯤ꯫ ꯑꯩꯁꯤ ꯍꯦꯛ ꯂꯣꯏꯔꯒ ꯉꯁꯤ ꯀ꯭ꯂꯣꯁꯤꯡ ꯁꯦꯔꯃꯅꯤ꯫ ꯑꯩꯈꯣꯏ ꯑꯣꯅꯔꯦꯕꯜ ꯆꯤꯐ ꯃꯤꯅꯤꯁꯇꯔꯅ ꯉꯔꯥꯡꯁꯤ ꯃꯥꯁꯨ ꯁꯣꯝꯗ ꯑꯦꯡꯒꯦꯖꯃꯦꯟ ꯂꯩ, ꯃꯥꯁꯨ ꯆꯤꯐ ꯒꯦꯁ ꯑꯣꯏꯅ ꯁꯣꯏꯈꯤꯕ꯫ ꯑꯗꯨꯒ ꯀ꯭ꯂꯣꯁꯤꯡ ꯁꯦꯔꯃꯅꯤ ꯑꯩ ꯌꯧꯔꯒ ꯑꯃꯨꯛ ꯆꯠꯇ꯭ꯔꯕꯗꯤ ꯑꯩ ꯄꯨꯡ 3 ꯇꯥꯅꯤ꯫ ꯑꯗꯨꯅ ꯑꯩꯁꯤ ꯀꯨꯏꯅꯗꯤ ꯑꯁꯤꯗ ꯂꯩꯔꯣꯏ꯫ ꯁꯤ ꯑꯩꯒꯤ ꯁ꯭ꯄꯤꯆꯁꯤ ꯂꯣꯏꯔꯒ ꯑꯩ ꯆꯠꯈ꯭ꯔꯅꯤ꯫ ꯃꯗꯨꯅ ꯃꯌꯥꯝꯅꯁꯨ ꯇꯣꯉꯥꯟꯅ ꯈꯟꯕꯤꯒꯅꯨ ꯍꯥꯏꯕꯁꯤꯁꯨ ꯅꯈꯣꯏ ꯃꯌꯥꯝꯗ ꯑꯩ ꯔꯤꯀ꯭ꯋꯦꯁ ꯇꯧꯖꯕꯅꯤ꯫ ꯉꯁꯤ ꯑꯔꯣꯏꯕ ꯑꯣꯏꯅ ꯑꯩꯅ ꯐꯩ ꯍꯥꯏꯕꯁꯤ ꯁꯤꯗ ꯌꯥꯎꯕ꯭ꯔꯥ ꯈꯪꯗ꯭ꯔꯦ꯫ ꯁꯤꯗ ꯁꯤꯔꯤꯌꯦꯜ ꯅꯝꯕꯔ ꯑꯣꯏꯅ 1, 2, 3, 4 ꯍꯥꯏꯁꯤ ꯃꯊꯪ ꯃꯊꯪ ꯄꯥꯒꯦ꯫ ꯑꯗꯨ ꯅꯈꯣꯏ ꯂꯣꯏꯅꯃꯛ ꯐꯖꯩ, ꯑꯗꯨꯕꯨ ꯖꯖꯀꯤ ꯃꯤꯠꯇ ꯍꯦꯟꯅ ꯐꯖꯈ꯭ꯔꯕꯖꯥꯠꯅꯤ꯫ ꯑꯩꯒꯤꯗꯃꯛ ꯅꯈꯣꯏ ꯂꯣꯏꯅꯃꯛ 100 100 ꯂꯣꯏꯅ ꯄꯤꯒꯅꯤ ꯑꯩ ꯑꯣꯏꯔꯗꯤ꯫ ꯑꯗꯣ ꯑꯍꯥꯟꯕꯗ ꯃꯔꯖꯤꯡ ꯄꯥꯅꯥ, ꯁꯤꯅ ꯐꯥꯔꯁ ꯇꯥꯔꯦ꯫ ꯑꯅꯤꯁꯨꯕꯗ ꯊꯥꯡꯖꯤꯡ ꯄꯥꯅꯥ꯫ ꯑꯠꯆꯥ, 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 ꯁꯣꯔꯤ, ꯁꯣꯔꯤ, ꯑꯩ ꯁꯤꯕꯨ ꯑꯁꯨꯝ ꯂꯨꯒꯗꯕ꯫ ꯁꯣꯔꯤ, ꯑꯥꯏ ꯑꯦꯝ ꯁꯣꯔꯤ꯫ ꯅꯣꯏ ꯃꯥꯔꯛ ꯐꯪꯕꯁꯤ ꯑꯣꯏꯅ ꯄꯥꯕ ꯇꯥꯔꯦ꯫ ꯑꯠꯆꯥ, ꯋꯤꯅꯔꯁꯤ ꯊꯥꯡꯖꯤꯡ ꯄꯥꯅꯥ ꯑꯁꯤꯅ ꯋꯤꯅꯔ ꯇꯥꯔꯕꯅꯤ꯫ ꯃꯊꯪꯗ ꯔꯅꯔꯁ ꯑꯞꯁꯤꯅ ꯋꯥꯡꯄ꯭ꯔꯦꯡ ꯄꯥꯅꯥ꯫ ꯑꯍꯨꯝꯁꯨꯕꯗ ꯃꯔꯖꯤꯡ ꯄꯥꯅꯥ꯫ ꯑꯍꯟꯕ ꯀꯥꯡꯕꯨꯗꯨ ꯁ꯭ꯋꯥꯏꯗ ꯂꯩꯕ꯭ꯔꯥ? ꯈꯨꯠ ꯑꯃꯗ ꯊꯥꯡꯒꯠꯂꯣ꯫ ꯂꯥꯛꯇ꯭ꯔꯕ ꯃꯥꯜꯂꯦ, ꯁꯤꯗ ꯌꯥꯎꯗ꯭ꯔꯕ ꯃꯥꯜꯂꯦ꯫ ꯑꯗꯨ ꯅꯈꯣꯏ ꯃꯌꯥꯝꯕꯨ, ꯅꯣꯏ ꯑꯇꯩ ꯄ꯭ꯔꯥꯏꯖ ꯐꯪꯗꯕꯁꯤꯡꯁꯤ ꯐꯠꯇꯦ ꯍꯥꯏꯕ ꯅꯠꯇꯦ꯫ ꯂꯣꯏꯅ ꯑꯩ ꯑꯣꯏꯔꯗꯤ ꯅꯣꯏ ꯃꯌꯥꯝꯁꯦ ꯂꯣꯏꯅ ꯐꯥꯔꯁ ꯄꯤꯔꯒ ꯇꯣꯛꯀꯗꯣꯏꯅꯤ꯫ ꯅꯣꯏ ꯃꯌꯥꯝꯕꯨ ꯑꯩ ꯁꯤꯗ ꯂꯣꯏꯖꯔꯒꯦ꯫ ꯅꯣꯏ ꯃꯌꯥꯝꯕꯨ ꯌꯥꯝ ꯅꯨꯡꯉꯥꯏꯖꯔꯦ꯫